ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯆꯅꯝ ꯊꯥꯕꯝ ꯃꯣꯅꯤꯀꯥ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯌꯥꯁꯪꯂꯛꯄ ꯃꯇꯝꯅꯤ ꯑꯃꯨꯖꯥꯎ꯫ ꯂꯝꯄꯥꯛ ꯃꯅꯥꯛꯀꯤ ꯂꯥꯏꯕꯨꯡ ꯑꯗꯨꯗ ꯃꯥꯒꯤ ꯃꯁꯨꯝ ꯆꯥꯕ ꯊꯣꯝꯕ ꯑꯃꯗꯤ ꯑꯉꯧꯒ ꯐꯝꯗꯨꯅ ꯋꯥꯔꯤ ꯇꯧꯔꯤ꯫ ꯑꯃꯨꯖꯥꯎ ꯃꯈꯨꯠ ꯃꯁꯥꯒ ꯇꯧꯗꯅ ꯋꯥ ꯉꯥꯡꯂꯤ꯫ ꯑꯩ ꯌꯥꯝ ꯄꯦꯟꯗꯦ ꯉꯁꯤꯗꯤ, ꯑꯩ ꯌꯥꯝ ꯄꯦꯟꯗꯦ ꯍꯥꯏꯔꯤꯕꯁꯤꯗꯤ꯫ ꯑꯩꯕꯨ ꯃꯥꯒꯤ ꯀꯔꯤꯁꯨ ꯂꯩꯇꯕ ꯂꯝꯖꯥ ꯁꯔꯥ ꯉꯥꯟꯕ ꯍꯥꯏꯗꯨꯅ ꯃꯥꯏꯊꯤꯕ ꯄꯤꯕ꯫ ꯉꯁꯤꯒꯤ ꯃꯨꯛꯅꯥꯗꯣ ꯑꯩꯅꯗꯤ ꯊꯣꯏꯖꯒꯗꯕꯅꯤ, ꯃꯗꯨꯒꯤ ꯂꯥꯏꯔ ꯆꯨꯗꯠꯅꯕꯗꯣ ꯃꯥꯅ ꯃꯤꯅꯝ ꯆꯥꯗꯅ ꯑꯩꯁꯤ ꯃꯥꯏꯊꯤꯕꯅꯤ꯫ ꯊꯣꯝꯕꯅ ꯀꯩꯅꯣ ꯍꯥꯏꯁꯤꯕꯣ, ꯃꯥꯅ ꯀꯃꯥꯏꯅ ꯃꯤꯅꯝ ꯆꯥꯔꯤꯕ ꯌꯥꯝꯕ? ꯃꯥꯅ ꯑꯩꯒꯤ ꯍꯩꯁꯤꯡꯕ ꯊꯧꯅꯥ ꯐꯕꯁꯤ ꯎꯕꯗ ꯑꯩꯒꯤ ꯈꯨꯠꯇ ꯃꯥ ꯁꯣꯏꯗꯅ ꯃꯥꯏꯊꯤꯔꯅꯤ ꯈꯪꯕꯗꯒꯤ ꯂꯥꯏꯔ ꯃꯆꯥꯒꯤ ꯍꯧꯅꯕꯤ ꯐꯠꯇ ꯂꯧꯁꯤꯡ ꯁꯤꯖꯤꯟꯅꯔꯒ ꯑꯩꯒꯤ ꯈꯨꯗꯩꯁꯦ ꯆꯤꯡꯊꯒꯦ ꯇꯧꯔꯛꯂꯤꯅꯤꯅꯦ꯫ ꯑꯗꯩꯗꯤ ꯑꯩꯁꯨ ꯈꯨꯗꯩ ꯊꯣꯛꯄ ꯇꯥꯔꯦꯗꯅ ꯈꯨꯗꯩ ꯁꯦꯝꯂꯤꯉꯩ ꯃꯥꯅꯒꯤ ꯈꯣꯡꯁꯤꯗ ꯁꯠ ꯈꯨꯔꯧ ꯊꯥꯡꯂꯒ ꯂꯩꯃꯥꯏꯗ ꯊꯥꯗꯔꯤꯃꯤꯅꯦ꯫ ꯊꯣꯝꯕꯅ ꯀꯩꯅꯣ ꯍꯥꯏꯁꯤꯕꯣ? ꯉꯁꯥꯏ ꯑꯩꯅ ꯎꯕꯗꯗꯤ ꯏꯌꯥꯝꯕꯅ ꯉꯥꯟꯕꯒꯤ ꯈꯨꯗꯩ ꯆꯤꯡꯊꯒꯦ ꯇꯧꯕꯗꯒꯤ ꯉꯥꯟꯕꯅ ꯏꯌꯥꯝꯕꯕꯨ ꯂꯩꯃꯥꯏꯗ ꯐꯧ ꯕꯣꯔꯥ ꯊꯥꯗꯕꯗꯧꯅ ꯗꯣꯝ ꯊꯥꯗꯕ ꯑꯣꯏꯅ ꯎꯈꯤꯗ꯫ ꯑꯉꯧꯅ ꯍꯣꯏꯅꯦ, ꯑꯩꯁꯨ ꯑꯗꯨꯝꯅ ꯎꯈꯤ꯫ ꯑꯩꯈꯣꯏ ꯏꯌꯥꯝꯕ ꯑꯃꯨꯖꯥꯎꯅ ꯉꯁꯥꯏ ꯇꯧꯕꯗꯣ ꯑꯩꯗꯤ ꯃꯤꯠꯇꯕꯨ ꯁꯪ ꯎꯔꯛꯏ꯫ ꯃꯨꯛꯅꯥ ꯁꯥꯟꯅꯔꯤꯅꯦꯅ ꯆꯨꯝꯅ ꯁꯥꯟꯅꯗꯈꯩ ꯃꯤꯒꯤ ꯈꯨꯗꯩ ꯆꯤꯡꯊꯗꯣꯏꯒꯤ ꯂꯥꯛꯅꯕꯗꯣ꯫ ꯑꯗꯩꯗꯤ ꯉꯥꯟꯕꯅ ꯑꯃꯨꯛꯇꯪ ꯏꯌꯥꯝꯕ ꯑꯃꯨꯖꯥꯎꯒꯤ ꯃꯈ꯭ꯋꯥꯡꯗ ꯄꯥꯏꯔꯒ ꯑꯉꯥꯡ ꯃꯆꯥ ꯊꯥꯡꯒꯠꯄꯗꯧꯅ ꯐꯠ ꯊꯥꯡꯒꯠꯂꯒ ꯂꯩꯃꯥꯏꯗ ꯗꯤꯛ ꯊꯥꯗꯕꯗꯨꯗꯤ ꯀꯌꯥꯗꯤ ꯌꯦꯡꯕ ꯅꯨꯡꯉꯥꯏꯔꯦ꯫ ꯃꯗꯨꯗ ꯏꯌꯥꯝꯕ ꯑꯃꯨꯖꯥꯎꯅ ꯁꯥꯎꯔꯒ ꯁꯣꯔꯒ ꯊꯤꯡꯂꯒ ꯂꯩꯃꯥꯏꯗ ꯁꯨꯞꯇ꯭ꯔꯦꯛ ꯅꯥꯇ꯭ꯔꯦꯛ ꯇꯥꯕꯗꯨꯗꯤ ꯅꯨꯔꯥ ꯁꯦꯒꯥꯏꯕ ꯂꯪꯊꯣꯔꯛꯄ ꯀꯌꯥꯗꯤ ꯃꯥꯟꯈ꯭ꯔꯦꯗꯣ꯫ ꯊꯣꯝꯕꯅ ꯑꯋꯣꯏꯕ ꯃꯥꯜꯂꯦ꯫ ꯏꯌꯥꯝꯕꯒꯤ ꯃꯇꯧꯗꯨꯗ ꯊꯥꯁꯤꯅ ꯀꯂꯛꯄꯤꯗ ꯂꯥꯎꯁꯤꯜꯂꯛꯄꯗꯣ, ꯃꯗꯨꯗ ꯀꯨꯝꯍꯩ ꯌꯦꯡꯂꯤꯕ ꯃꯌꯥꯝꯅꯁꯨ ꯋꯥ ꯅꯣꯛꯁꯤꯜꯂꯛꯄꯗꯣ, ꯑꯗ ꯑꯩꯈꯣꯏ ꯏꯌꯥꯝꯕꯅ ꯏꯀꯥꯏꯗꯅ ꯌꯣꯡ ꯃꯅꯤꯡ ꯃꯥꯟꯈꯩ ꯃꯃꯥꯏꯒ ꯉꯥꯡꯁꯪ ꯉꯥꯡꯈꯩ ꯂꯩꯗ ꯏꯀꯥꯏꯕ ꯈꯥꯡꯕꯗꯨꯗꯤ ꯈꯜꯂꯨꯔꯒ ꯅꯣꯛꯄꯨ ꯅꯣꯛꯅꯤꯡꯂꯦ꯫ ꯑꯗꯩꯗꯤ ꯑꯃꯨꯛꯇꯕꯨ ꯅꯣꯛꯀꯦ꯫ ꯍꯦ, ꯅꯣꯛꯀꯅꯨ, ꯌꯦꯡꯅꯤꯡꯗꯦ꯫ ꯅꯣꯛꯅꯤꯡꯂꯕꯗꯤ ꯅꯣꯛꯑꯣ ꯍꯥꯏꯗꯅ ꯅꯌꯥꯗꯨꯗ ꯁꯟꯊꯤ ꯑꯀꯪꯕꯁꯦ ꯅꯝꯁꯤꯜꯂꯛꯀꯅꯤ꯫ ꯅꯣꯏꯅ ꯀꯔꯤ ꯈꯪꯗꯅ? ꯑꯩꯒꯤꯗꯣ ꯏꯀꯥꯏꯕꯒꯤ ꯃꯥꯏ ꯂꯩꯗꯅ ꯈꯥꯡꯕ ꯅꯠꯇꯦ꯫ ꯉꯥꯟꯕꯗꯣ ꯍꯥꯠꯇꯣꯛꯂꯁꯤꯔ ꯈꯜꯂꯛꯄꯒꯤ ꯑꯩꯒꯤ ꯑꯁꯥꯎꯕꯗꯣ ꯏꯗꯣꯝ ꯐꯥꯊꯖꯔꯤꯕꯅꯤ꯫ ꯅꯣꯏ ꯑꯩꯁꯤ ꯁꯥꯎꯔꯗꯤ ꯌꯥꯝ ꯁꯥꯊꯤ ꯍꯥꯏꯕ ꯈꯪꯂꯤꯕ ꯅꯠꯇ꯭ꯔꯣ? ꯀꯔꯤꯒꯨꯝꯕ ꯑꯩꯒꯤ ꯑꯁꯥꯎꯕꯗꯣ ꯏꯗꯣꯝ ꯐꯥꯊꯖꯍꯧꯗ꯭ꯔꯕꯗꯤ ꯉꯁꯥꯏ ꯉꯥꯟꯕꯗꯒꯤ ꯈꯨꯠꯇ ꯁꯣꯏꯗꯅ ꯁꯤꯔꯗꯕꯅꯤ꯫ ꯑꯩꯅ ꯅꯨꯡꯉꯥꯏꯇꯦꯅ ꯑꯩꯒꯤ ꯑꯁꯥꯎꯕꯗꯣ ꯏꯗꯣꯝ ꯐꯥꯊꯖꯕꯒꯤ ꯃꯔꯥꯏꯕꯛ ꯐꯥꯎꯔꯕꯅꯤ꯫ ꯌꯥꯏ ꯏꯌꯥꯝꯕ, ꯅꯪꯁꯨ ꯅꯆꯤꯟ ꯇꯨꯝꯂꯤ ꯃꯇꯤꯛ ꯑꯣꯏꯗꯕ ꯋꯥꯗꯤ ꯐꯖꯅ ꯉꯥꯡꯉꯤ꯫ ꯍꯦ, ꯅꯪꯒꯤꯁꯦ ꯑꯩꯕꯨ ꯎꯁꯤꯠꯇ꯭ꯔꯤꯕ ꯀꯥꯏꯗ꯭ꯔꯣ? ꯅꯊꯤꯕꯣꯡꯅ ꯑꯩꯒꯤ ꯆꯥꯞ ꯋꯥꯅ ꯃꯤꯒꯤ ꯉꯥꯡ꯫ ꯅꯣꯏ ꯑꯅꯤ ꯍꯧꯖꯤꯛ ꯍꯥꯠꯇꯣꯛꯎꯔꯣ, ꯍꯥꯠꯇꯣꯛꯎꯔꯣ꯫ ꯑꯁꯨꯝꯅ ꯍꯦꯛ ꯍꯥꯏꯔꯕꯗ ꯑꯃꯨꯖꯥꯎꯒꯤ ꯃꯁꯨꯝ ꯆꯥꯕ ꯅꯨꯄꯥ ꯑꯅꯤꯗꯣ ꯇꯨꯃꯤꯟ ꯂꯩꯈꯤ꯫ ꯑꯃꯨꯖꯥꯎ ꯁꯥꯎꯅ ꯋꯥ ꯃꯈꯥ ꯇꯥꯏ꯫ ꯃꯗꯨꯒꯤ ꯂꯝꯖꯥ ꯃꯆꯥꯗꯣ ꯑꯩꯒꯤ ꯂꯝꯕꯤꯗ ꯈꯨꯔꯧ ꯌꯥꯝ ꯊꯥꯡꯗꯧꯔꯤ꯫ ꯃꯥ ꯂꯩꯕꯅ ꯑꯩꯒꯤ ꯊꯥꯖꯅ ꯑꯩꯒꯤ ꯅꯨꯡꯁꯤꯕꯕꯨ ꯏꯀꯥꯏ ꯈꯨꯝꯅꯗꯕꯅꯤ꯫ ꯑꯗꯨꯕꯨꯅꯦ, ꯊꯥꯖꯗꯤ ꯑꯩꯒꯤ ꯑꯣꯏꯒꯅꯤ, ꯑꯩꯅ ꯁꯣꯏꯗꯅ ꯂꯧꯒꯅꯤ꯫ ꯇꯥꯟꯖꯥꯗꯨꯗ ꯉꯥꯟꯕꯒꯤ ꯐꯥꯏꯕꯣꯛ ꯑꯣꯏꯔꯤꯕ ꯃꯌꯥꯝꯕ ꯇꯣꯝꯊꯤꯟꯗꯨ ꯂꯝꯕꯤꯗꯨꯗ ꯆꯠꯇꯨꯅ ꯂꯥꯛꯂꯝꯃꯤ꯫ ꯑꯥꯗꯒꯤꯁꯤꯕꯨ ꯉꯥꯟꯕꯒꯤ ꯐꯥꯏꯕꯣꯛ ꯑꯉꯥꯎꯕꯗꯨ ꯅꯠꯇ꯭ꯔꯣ? ꯑꯉꯧꯅ ꯀꯥꯏꯅꯣ? ꯍꯣꯏ ꯃꯥꯅꯤ, ꯉꯥꯟꯕꯒꯤ ꯐꯥꯏꯕꯣꯛ ꯃꯌꯥꯝꯕ ꯑꯉꯥꯎꯕꯗꯨꯅꯤ꯫ ꯑꯁꯤ ꯑꯩꯒꯤ ꯅꯥꯛꯇ ꯄꯨꯁꯤꯜꯂꯨ꯫ ꯃꯅꯥꯎ ꯅꯨꯄꯥꯅ ꯑꯩꯕꯨ ꯂꯥꯛꯆꯈꯤꯕꯒꯤ ꯃꯌꯥꯝꯕ ꯑꯉꯥꯎꯕꯁꯦ ꯑꯩ ꯅꯩꯈꯥꯏꯒꯦ꯫ ꯊꯣꯝꯕꯅ ꯊꯤꯡꯉꯦꯜꯗ ꯇꯥꯏꯅꯕ ꯉꯝꯗ꯭ꯔꯒ ꯅꯥꯁꯤꯈꯣꯡꯗ ꯇꯥꯏꯅꯩꯗꯨ ꯇꯧꯗꯣꯔꯦꯅꯦ꯫ ꯉꯥꯟꯕꯗꯗꯤ ꯃꯥꯅ ꯍꯦꯟꯖꯤꯟꯕ ꯉꯝꯗ꯭ꯔꯕꯅꯤꯅ ꯃꯤꯃꯥꯟꯅꯗ꯭ꯔꯕ ꯋꯥꯈꯜ ꯆꯣꯏꯔꯝꯕ ꯏꯌꯥꯝꯕꯁꯤꯗ ꯑꯣꯏꯅ ꯇꯥꯏꯅꯕꯤꯗꯧꯔꯦꯅꯦ꯫ ꯃꯁꯤꯒꯤ ꯑꯃꯨꯖꯥꯎ ꯑꯣꯏꯕ ꯌꯣꯡꯃꯨ ꯃꯥꯟꯕꯁꯦ, ꯃꯁꯤ ꯃꯁꯛ ꯊꯤꯕꯗ ꯅꯠꯇꯅ ꯃꯕꯨꯛꯁꯤꯁꯨ ꯐꯠꯇꯦ ꯁꯩꯇ꯫ ꯀꯔꯤꯅꯣ ꯃꯨꯔꯨꯝ ꯑꯃꯨꯛ ꯁꯣꯜꯂꯒ ꯂꯩꯔꯤꯕꯗꯨꯗ? ꯑꯩꯅ ꯍꯥꯏꯔꯤꯕꯁꯦ ꯅꯣꯏꯅꯤ ꯅꯅꯥꯗꯣ ꯇꯥꯗ꯭ꯔꯥ, ꯃꯤꯅꯥꯏ ꯃꯆꯥ? ꯊꯣꯝꯕꯅ ꯃꯁꯤ ꯃꯤꯁꯤ ꯐꯨ ꯍꯥꯏꯔꯗꯤ ꯐꯖꯅ ꯐꯨꯅꯤꯍꯦ꯫ ꯃꯤꯅꯥꯏ ꯃꯆꯥ ꯀꯥꯏꯅ, ꯃꯥꯒꯤ ꯑꯔꯦꯝ ꯑꯄꯥ ꯈꯔ ꯆꯥꯔꯦ ꯀꯥꯏꯗꯅ ꯍꯥꯏꯔꯤꯕꯅꯤꯅꯦ꯫ ꯅꯪ ꯑꯩꯅ ꯃꯁꯨꯝ ꯆꯥꯕ ꯄꯥꯝꯕ ꯃꯤ ꯑꯣꯏꯔꯝꯕꯒꯤ ꯐꯔꯕꯅꯤꯀꯣ, ꯑꯗꯨꯒ ꯅꯠꯂꯝꯗ꯭ꯔꯕꯗꯤ ꯅꯪ ꯅꯕꯨꯛ ꯑꯀꯪꯕꯗꯨꯗ ꯀꯥꯎꯕꯗ ꯄꯣꯛꯈꯥꯏꯔꯒ ꯁꯤꯕ ꯁꯣꯏꯔꯣꯏ꯫ ꯍꯦ ꯃꯤꯅꯥꯏ ꯃꯆꯥ, ꯑꯩꯅ ꯑꯩꯁꯤ ꯇꯥꯗꯈꯩ ꯅꯪ ꯀꯔꯤ ꯃꯪꯂꯤꯒꯦ? ꯃꯁꯤ ꯇꯥꯗꯦ꯫ ꯍꯦ, ꯊꯣꯝꯕ ꯍꯥꯏꯕ ꯃꯤꯅꯥꯏ ꯃꯆꯥ! ꯍꯥꯎ, ꯇꯥꯖꯩ꯫ ꯀꯔꯤ ꯍꯥꯏꯕ? ꯃꯁꯤ ꯉꯥꯟꯕꯒꯤ ꯐꯥꯏꯕꯣꯛ ꯃꯌꯥꯝꯕꯁꯦ, ꯑꯉꯥꯎꯕꯁꯦ ꯁꯤꯗ ꯀꯧꯁꯤꯜꯂꯨ ꯍꯥꯏꯕꯅꯤ꯫ ꯑꯃꯨꯖꯥꯎꯅ ꯍꯥꯏꯔꯕꯗ ꯊꯣꯝꯕꯅ ꯉꯥꯟꯕꯒꯤ ꯃꯌꯥꯝꯕ, ꯃꯤꯌꯥꯝꯒꯤ ꯃꯤꯃꯥꯟꯅꯗ꯭ꯔꯕ
wakal soiraba Tomthin bu Amuzaugi manakta kausilami. Tomthin, nang sila. Ay ma, masini na kausi tasin dabi sa kini. Tomthin, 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 napara. Napara kay. Wai dahil sa sanuda. Napara ay bukid wiki. Sidagi hen ba ti bo wahay wata mayam tari sibo. Tomthin, nang sidam talaw ne. Kay no, lak talaw ne. Kay nung tayo ba? Kaya ay gay no, sa sayro. Ay, tijitori. As nang suibo, tani sade. Ado kay no hayro. Tutu, asida no pam ni si ured na. Ha, kay no. Tu, asida pam ni si. Asiga yung jaw man masira. Nang sidi, asing bayag ngang ladan. Hoy. Asigi yung jaw man masi. Asin nang si magi manakta amuk tala oy. Hoy, ngaw ba? Nang silaw. Langaw di sa salaw ni. Si angaw mo si manayang kalita. Kay no, ay angaw ba nati? Nang mo angaw ba nati? Angaw ba nang nasu? Angaw ba nati kay da? Masi angaw mo si angaw mo kasu ay ning jimali. No kon nang yining de. Masak siga huy angaw ba he malazin. Hey, angaw ba? No kon. Nang naman yu tajilaw. Ha? Nang na ingon da angaw ba kay di kay? Nang kautaraw na. Ha? Kau no, ay nani. Nang ako'y naugday do kay ang angon da kau gay bagi. Ngay naugday do la kay daw di ba? Puhan doy ba na? Oh, noy ginaw do yam kan may wani. Hey, angaw ba? Noy naw do di ay niyam lai na pubin. Man ay pubagay do di. Oy jawat, kanga ba? Angaw ba? Ay angaw ba nati? Oy si, nang angaw ba nati? Ado, nang si zagoy sa bayam hayay ba paum tay. Ado na nang asidi zagoy ba saram mo na. Ko na sarage. Ay, tijitor, yumda lagi. Zagoy sa dradi nang nayumdan bayar. Huzibang zagoy sa gadab. Angaw na, yamba, mi makong hamning lari si tadok pikrasi dina. Tomba nam, tadok pikrasi yamba. Malayam sida kway, tigi lumapot, manupuri basi. Adon nungay tri, tadok pikrasi. Noy na, raga ay natagadab nati. Tumili, hoy, angaw ba, zagoy sa baw. Ngamaroy, ayum sali. Asiyay na gam sat bahawi, padubo amuzaw na tanaraga. Tomthin gilukam duda kupang na set thadu na. Ay nakarihay nungon da. Nang ngawsi puhay ba? Pugo no, ayum salagi. Zagoy sadradi, nang sat pa sungayat. Ay tisi tori ay bane. Ay adu da kang. Ay na zagoy sao di sao. Ay na set yadra ba. Nang ay na pudi ako. Adu di, ay zagoy patsaraga, patsakraga yar ba. Yan. Zagoy busar ba. Nang nayumdan ba yan. Kariguma zagoy sadra na. Nang nasigi nayumdan mo sungayat. Adu di, ay kay zagoy saway no, sa sayro, ay yung natuna sa ning. Kamana kau pao bagi matang nusaro. Asum na amuzaw na hayrabada, Tomthin zagoy sabaw raklami. Amuzaw, taway tanunok to na, mimanan traba Tomthin gimatawado, kariyam na doon nagingli. Tomthin, zagoy sarambadagi patlip to na, makut ado na maninglom na paisilaga, makung karantzat to na. Ay yung dalagi, ay yadre, sitor. Nayuman bagaya kiroy, zagoy am nungay, makataw. Handak ti may bi zagoy unasaro. Ko na saragi ay yung dalagi. Nang ay nahay bayat. Tomba, ada tari ba wasit ang kayo piro. Lamhin ba, haibi inda ba ang ngaw ba ma tiktaw ke. Asiyam, mataw si tungay ji, tatong pikra sita. Hey, minay masa nang tumili. Ay nasay do piro di, kok piro. Tomba, Tomthin gi mataw do nungay to na yeng do na, tari ba say do kundo na, amuzaw do piram laga, mapamado da gisatki. Ang ngawso, amuzaw na mimana jaba, wakal soy raba Tomthin bu, karyam katay na biba, tuhat piba matawa duda, magi manakta layba tala do na, to magi matong inaki. Amuzaw, nupa ani do na sat krabada. Masiki minay masani siya, kangi huran, matibong mayupi to ay. Asihay na Tomthin da moon sin do na. Hoy, nang zagoy sagar ba saro hebra? Asihay na, saya do na Tomthin gi, kubo madu da set kan sili, Tomthin kap na do na. Pura ka no na ay! Ado di, zagoy sagar saro kira. Ay zagoy sagar, ay pubigan. Ado di, may bizagoy sa. Hauraw. Tomthin, amuzaw buki ba na, kap to na zagoy sa bahuraklami. Takatra, ding, takatra, ding. Magi mataw do yeng do na, amuzaw, mabukpay do na pinanok ni. Tanzado da mayamba tiba tuklak pangan ba na, mayamba bu, amuzaw na pa do na zagoy saan ba do uba da, ngan ba saw na sensilak do na, amuzaw ki mayang lin do da, kung pak na kaw taraklami. Ay ma, napaturim sa kanat. Kangra na. No, puzalo, mano nga na puri ba? Aduga, ay na titi-turi na haraga, mano yumdan bayaroy, zagoy saw na, haraga saligi. So, kiga na. Hawsik di, ay lai, mi usita ma mi ma, kasi di itaw ki.
ꯑꯁꯤ ꯍꯥꯏꯅ ꯉꯥꯟꯕꯅ ꯑꯃꯨꯖꯥꯎ ꯐꯨꯊꯕ ꯍꯧꯔꯛꯂꯝꯃꯤ ꯑꯣꯏ ꯃꯩꯁꯤ ꯀꯩꯅꯣ ꯃꯤꯉꯣꯟꯗꯕꯨ ꯑꯗꯨꯛ ꯊꯤꯅ ꯄꯨꯔꯤꯕꯗꯨꯕꯨ ꯃꯤ ꯅꯥꯔꯝꯅꯤ ꯈꯪꯗ꯭ꯔꯣ ꯏꯁ ꯑꯩ ꯁꯤꯔꯦ ꯈꯨꯠ ꯂꯩꯇꯦ ꯀꯩꯅꯣ ꯅꯥꯏꯅꯦ ꯈꯪꯕ꯭ꯔꯥ ꯅꯪ ꯑꯩꯒꯤ ꯇꯥꯆꯧꯕꯨ ꯃꯤꯃꯥꯟꯅꯗꯦ ꯍꯥꯏꯅ ꯅꯪ ꯎꯁꯤꯠꯇꯕ ꯌꯥꯕ꯭ꯔꯥ ꯑꯩꯒꯤ ꯇꯥꯆꯧꯒꯤꯗꯃꯛ ꯃꯅꯥꯎ ꯑꯩ ꯂꯩꯔꯤ ꯍꯥꯏꯕ ꯅꯪ ꯈꯪꯗꯕ꯭ꯔꯥ ꯍꯥ ꯅꯪ ꯈꯪꯗꯕ꯭ꯔꯥ ꯐꯨꯖꯜꯂꯣ ꯅꯥꯎ ꯈꯔ ꯌꯥꯝ ꯐꯨꯖꯜꯂꯣ ꯅꯨꯡꯉꯥꯏꯖꯩ ꯐꯨꯕꯤꯔꯤ ꯀꯂꯛ ꯄꯦꯜꯂꯤ ꯃꯦ ꯑꯩ ꯂꯥꯛꯑꯦ ꯐꯨꯔꯤꯁꯦ ꯑꯃꯨꯛꯇ ꯂꯦꯞ ꯑꯩ ꯂꯥꯛꯂꯦ ꯑꯗꯨꯗꯤ ꯅꯪ ꯃꯇꯨꯡ ꯃꯅꯥꯎ ꯇꯧꯈꯤꯗ꯭ꯔꯥ ꯇꯧꯖꯔꯣꯏ ꯑꯩ ꯂꯥꯛꯑꯦ ꯑꯗꯨꯗꯤ ꯅꯪ ꯑꯩꯒꯤ ꯇꯥꯆꯧꯗ ꯂꯥꯜꯂꯦ ꯍꯥꯏ ꯑꯁꯤ ꯍꯥꯏꯅ ꯉꯥꯟꯕꯅ ꯑꯃꯨꯖꯥꯎꯕꯨ ꯇꯣꯝꯊꯤꯟꯒꯤ ꯃꯈꯣꯡ ꯃꯅꯥꯛꯇ ꯂꯥꯛꯇꯨꯅ ꯏꯟꯁꯤꯠꯂꯤ ꯌꯥꯝ ꯊꯨꯅ ꯂꯥꯜꯂꯦ ꯍꯥꯏ ꯑꯩ ꯂꯥꯛꯑꯦ ꯇꯣꯝꯊꯤꯟ ꯑꯩ ꯂꯥꯛꯑꯦ ꯑꯁꯨꯝꯅ ꯍꯥꯏꯔꯕꯗ ꯉꯥꯟꯕꯅ ꯑꯃꯨꯖꯥꯎꯕꯨ ꯊꯥꯗꯣꯛꯂꯝꯂꯒ ꯃꯌꯥꯝꯕ ꯇꯣꯝꯊꯤꯟꯕꯨ ꯄꯨꯗꯨꯅ ꯆꯠꯈꯤꯔꯝꯃꯤ ꯃꯁꯤ ꯃꯅꯥꯎ ꯑꯅꯤꯗꯨꯅ ꯆꯠꯈ꯭ꯔꯕꯗ ꯑꯃꯨꯖꯥꯎꯗꯣ ꯃꯃꯤꯠ ꯏ ꯀꯥꯅ ꯑꯩꯕꯨ ꯀꯔꯤꯁꯨ ꯂꯩꯇꯕ ꯂꯝꯖꯥ ꯁꯔꯥꯃꯥꯅ ꯑꯁꯨꯛ ꯊꯤꯅ ꯐꯨꯔꯝꯕ ꯐꯩ ꯑꯗꯨꯕꯨꯗꯤ ꯑꯃꯨꯖꯥꯎ ꯑꯩꯁꯤ ꯀꯅꯥꯅꯣ ꯈꯪꯍꯟꯕ ꯇꯥꯔꯦ ꯅꯪꯒꯤ ꯅꯊꯛꯇ ꯑꯩꯅ ꯂꯃꯟ ꯁꯣꯏꯅ ꯈꯨꯝꯒꯅꯤ ꯅꯪꯕꯨꯗꯤ ꯑꯩꯅ ꯂꯦꯝꯅ ꯊꯥꯔꯣꯏ ꯃꯤꯅꯥꯏ ꯃꯆꯥ ꯑꯁꯤ ꯍꯥꯏꯅ ꯑꯃꯨꯖꯥꯎ ꯉꯥꯟꯕꯕꯨ ꯁꯤꯡꯗꯨꯅ ꯂꯩꯈꯤ ꯅꯨꯃꯤꯗꯥꯡꯒꯤ ꯃꯇꯝꯅꯤ ꯇꯣꯝꯊꯤꯟ ꯃꯥꯒꯤ ꯐꯃꯨꯡ ꯑꯗꯨꯗ ꯐꯝꯗꯨꯅ ꯐꯛꯂꯥꯡꯗ ꯇꯥꯔꯤꯕ ꯃꯥꯒꯤ ꯃꯃꯤ ꯑꯗꯨꯒ ꯋꯥꯔꯤ ꯇꯧꯔꯤ ꯍꯦ ꯑꯃꯨꯕ ꯅꯪ ꯀꯅꯥꯅꯣ ꯀꯩꯒꯤꯅꯣ ꯅꯪꯅ ꯑꯩꯒꯤ ꯐꯛꯂꯥꯡꯗ ꯅꯞꯂꯒ ꯂꯩꯗꯣ ꯆꯠꯂꯣ ꯅꯌꯨꯝꯗ ꯃꯤꯅ ꯆꯠꯂꯣ ꯍꯥꯏꯔꯒ ꯑꯗꯨꯝ ꯂꯩꯅꯤ ꯆꯠꯂꯣ ꯍꯥꯏꯕꯅꯦ ꯅꯪꯅ ꯃꯥꯏꯗꯣ ꯊꯥꯔꯧꯔꯥ ꯍꯥ ꯆꯠꯂꯣ ꯑꯁꯤ ꯍꯥꯏꯅ ꯃꯈꯨꯠ ꯑꯗꯨ ꯊꯥꯡꯒꯠꯂꯤ ꯃꯥꯅ ꯃꯈꯨꯠ ꯊꯥꯡꯒꯠꯄꯗꯨꯗ ꯃꯥꯒꯤ ꯃꯃꯤꯗꯨꯁꯨ ꯃꯈꯨꯠ ꯊꯥꯡꯒꯠꯂꯤ ꯃꯤꯒꯤ ꯃꯇꯧꯒ ꯇꯝꯃꯤꯅꯦ ꯑꯗꯨꯏꯗꯤ ꯅꯪ ꯑꯁꯤ ꯍꯥꯏꯅ ꯐꯃꯨꯡ ꯃꯊꯛ ꯑꯗꯨꯗꯒ ꯁꯠꯀ ꯂꯦꯞꯈꯠꯂꯤ ꯑꯩꯅ ꯍꯦꯛ ꯂꯦꯞꯄꯒ ꯅꯪꯁꯨ ꯂꯦꯞꯄꯤꯗꯨ ꯀꯩꯒꯤꯅꯣ ꯅꯪ ꯃꯤꯒꯤ ꯃꯇꯧ ꯌꯥꯝ ꯇꯝꯅꯤꯡꯕ꯭ꯔꯥ ꯍꯥ ꯑꯗꯨꯏꯗꯤ ꯅꯪꯅ ꯃꯇꯧ ꯇꯝꯕ ꯉꯝꯗꯅꯕ ꯑꯩ ꯇꯧꯒꯦ ꯑꯁꯤ ꯍꯥꯏꯅ ꯇꯣꯝꯊꯤꯟ ꯐꯛꯂꯥꯡꯗ ꯇꯥꯔꯤꯕ ꯃꯃꯤꯗꯨꯗ ꯌꯦꯡꯗꯨꯅ ꯃꯈꯨꯠ ꯑꯃꯨꯛ ꯊꯥꯡꯒꯠ ꯃꯈꯣꯡ ꯑꯃꯨꯛ ꯊꯥꯡꯒꯠ ꯑꯃꯨꯛ ꯆꯣꯡꯈꯠ ꯑꯃꯨꯛ ꯐꯝꯊ ꯇꯧꯗꯨꯅ ꯂꯩ ꯇꯥꯟꯖꯥꯗꯨꯗ ꯇꯨꯡꯂꯣꯝꯗꯒꯤ ꯉꯥꯟꯕꯅ ꯇꯥꯆꯧ ꯍꯩꯃꯥ ꯈꯪꯉꯤ ꯖꯥꯕꯧ ꯀꯩꯒꯤ ꯈꯪꯉꯤꯅꯣ ꯀꯔꯤꯒꯤꯅꯣ ꯇꯥꯆꯧꯅ ꯐꯃꯨꯡ ꯃꯊꯛꯇꯨ ꯇꯧꯔꯤꯗꯨꯕꯣ ꯇꯨ ꯃꯁꯤꯗ ꯑꯃꯨꯕ ꯑꯃ ꯐꯛꯂꯥꯡꯗ ꯅꯞꯄꯤꯁꯦ ꯑꯁꯤꯅ ꯉꯁꯥꯏꯗꯒꯤ ꯑꯩꯒꯤ ꯃꯇꯧ ꯇꯝꯃꯤꯅꯦ ꯑꯩꯅ ꯑꯩꯒꯤ ꯃꯇꯧ ꯇꯝꯃꯛꯀꯅꯨꯅ ꯍꯥꯏꯔꯒ ꯃꯥꯅ ꯑꯗꯨꯝ ꯇꯝꯃꯤꯕ ꯅꯥꯎ ꯃꯥ ꯐꯨ ꯃꯥ ꯑꯩꯒꯤ ꯃꯇꯧ ꯌꯥꯝ ꯇꯝꯃꯤ ꯇꯥꯆꯧ sidaki amuba sidi tazawgi mamini ha mami ne o mami oire ado mami sibu kana kaigino mana phaklang nappaga leisibo isu kai khumduina khangdre tazaw kana desi sak charusla abokna chaka loi thirabani ado madung manaudine mami di yengpate mami di yenganu ko tazaw aboki tom thien ngan ba lao ne noyani bo tazaw lao chak charusi Masil manaw anido chakum na sanglagtuna chak saminari. Chak hapam korono yani bo. Ngan bana. Ay diyari tasawgi hapi. Ay di hapo. Ay pamaga chak sab suwar. Tumagoy na charagida. Hay ba. Karino lebak makada tumgi tawri budu bo. Hay ba. Sakpo kanana tumaga sanagi aboki tumthin. Irin jana pamaga sawni nang bo. Ay wari adugini. Tasaw na war din saksi ay nun imbirak lagi. Hoy, ilo. Ngan ba, sak adu tot na mayamba bu inbiri. Matanggi numit ni, ngan ba ganung sinasabi hazado. Inzang na piha pagkaw mapay do na ngan ba hoy da, matalay nagaloy na nalaklami. Tazagalay naga ubada, melay nokla do na. Melay na. Isuwa nila iro. Law, sango. Hay, abuki ngan ba, nang butabra niya. Taza hoy la iye, hay, isuwa niya. Law, sida pamulaw si. Taza na. Abo si kaw silo aikoy da pan ba manamasing khara purakpani unthok na yami da sidi kasu yam da bani da bo tanzado da tomthin na do imungdagi sagol thobagi mongda thoklaklami kudru masugi matawdu da mabok me leina hai abo ki tomthin karino nang na tawribudu bo mi lakliba si udra nang bo ikai jadro ha asi hai na yenglakpada Tazaga laynaga layrambaduda tomthin ikaina laynada yengduna layna nang layro layna mo monok na tomthin da yengduna hoy layni ta tomthin ngan masu mapana thuklaklami taza layna noini lakpu kai layrake insang na pithin ba sumlakpani da isu thasana aikoi gidi pangtau ma taubi aikoi na di karisu taubi ba ngamti ikai ba modum yausile ya bokti Lainana, mitop sunat tabasibu kaido bagi kaido no bo kharlai radi ita thajaja abok hoida ma oira doi sidi as ita nang sidi
ꯑꯁꯤ ꯍꯥꯏꯅ ꯊꯥꯖ ꯏꯀꯥꯏꯅ ꯅꯣꯟꯊꯗꯨꯅ ꯂꯩ ꯃꯦꯂꯩ ꯅꯣꯛꯂꯗꯨꯅ ꯑꯗ ꯇꯥꯏꯍꯦ ꯑꯕꯣ ꯀꯅꯥꯅꯣ ꯑꯩꯈꯣꯏꯗ ꯃꯧ ꯑꯣꯏꯗꯣꯏꯁꯤꯕꯣ ꯍꯥꯏꯃ ꯊꯥꯖꯕꯨꯅꯦ ꯈꯔ ꯂꯩꯔꯕꯗꯤ ꯊꯥꯖꯁꯦ ꯑꯩꯈꯣꯏꯗ ꯃꯧ ꯑꯣꯏꯔꯗꯕꯅꯦ ꯂꯩꯅꯥꯗꯤ ꯃꯥꯁꯨ ꯑꯩꯈꯣꯏꯗ ꯃꯧ ꯑꯣꯏꯍꯟꯁꯦꯕꯣ ꯑꯩꯅꯦ ꯃꯥꯁꯦ ꯅꯨꯡꯁꯤꯌꯦꯕ ꯊꯤꯗ ꯑꯉꯥꯎꯕꯁꯤꯗꯤ ꯑꯩ ꯉꯥꯎꯗꯦ ꯑꯩꯉꯣꯟꯗ ꯑꯉꯥꯎꯕ ꯍꯥꯏꯒꯅꯨ ꯑꯣ ꯍꯥꯏꯔꯔꯣꯏ ꯑꯕꯣꯛꯅ ꯁꯣꯏꯕꯅꯤ ꯂꯩꯅꯥ ꯅꯪꯅꯦ ꯅꯕꯨꯡꯅ ꯍꯥꯏꯔꯤꯁꯤ ꯁꯥꯎꯒꯅꯨꯀꯣ ꯃꯥꯗꯤ ꯃꯤꯅ ꯀꯔꯤ ꯈꯟꯒꯅꯤ ꯈꯪꯗꯈꯩ ꯄꯉꯥꯡꯗ ꯉꯥꯡꯕꯅꯤ ꯀꯩꯁꯨ ꯈꯟꯗꯦꯗꯕꯣ ꯑꯗꯣ ꯏꯁꯨ ꯑꯅꯤ ꯂꯥꯛꯄꯁꯤꯗꯤ ꯀꯔꯤ ꯆꯥꯅꯤ ꯀꯩꯕꯨ ꯆꯥꯅꯤ ꯍꯥꯏꯕꯒꯦꯕꯣ ꯀꯩꯁꯨ ꯆꯥꯗ꯭ꯔꯕꯁꯨ ꯌꯥꯏꯗ ꯑꯗꯣꯕꯣ ꯑꯩꯈꯣꯏ ꯑꯃꯨꯛ ꯆꯠꯂꯒꯦ ꯀꯩꯊꯦꯜꯗ ꯂꯪ ꯂꯧꯕꯁꯨ ꯆꯠꯀꯗꯕ ꯂꯩ ꯉꯥꯏꯍꯥꯛ ꯂꯩꯔꯗꯤ ꯃꯝꯁꯤꯟꯈꯤꯕ ꯈꯪꯍꯧꯔꯔꯣꯏ ꯐꯔꯦ ꯑꯗꯨꯗꯤ ꯀꯣꯟꯅ ꯃꯇꯥꯡ ꯆꯥꯕꯗ ꯀꯩꯅꯣꯝꯃ ꯄꯨꯟꯅ ꯍꯦꯛ ꯆꯥꯃꯤꯟꯅꯔꯁꯤ ꯍꯣꯏ ꯑꯕꯣ ꯑꯗꯨꯗꯤ ꯑꯩꯈꯣই ꯑꯃꯨꯛ ꯆꯠꯂꯒꯦ ꯍꯣꯏ ꯂꯩꯅꯥ ꯇꯣꯝꯊꯤꯟꯗ ꯌꯦꯡꯗꯨꯅ ꯇꯥ ꯇꯣꯝꯊꯤꯟ ꯑꯩꯈꯣই ꯑꯃꯨꯛ ꯆꯠꯂꯨꯈꯤꯒꯦ ꯍꯣꯏ ꯑꯗꯣ ꯑꯩꯈꯣꯏꯗ ꯇꯣꯏꯅ ꯑꯗꯨꯝ ꯂꯥꯛꯎꯀꯣ ꯍꯣꯏ ꯂꯥꯛꯀꯦ ꯑꯗꯣ ꯃꯊꯪ ꯂꯥꯛꯄꯗꯗꯤ ꯑꯩꯒꯤ ꯉꯥꯃꯣꯛ ꯂꯩꯔꯛꯑꯣ ꯍꯣꯏ ꯂꯩꯔꯛꯀꯦ ꯑꯁꯤ ꯍꯥꯏꯅ ꯊꯥꯖꯃꯗꯤ ꯂꯩꯅꯥꯁꯨ ꯆꯠꯂꯒꯦ ꯍꯥꯏꯔꯝꯗꯨꯅ ꯌꯨꯝ ꯑꯗꯨꯗꯒꯤ ꯊꯣꯛꯂꯛꯂꯝꯃꯤ ꯏꯇꯥ ꯊꯥꯖ ꯍꯌꯦꯡ ꯅꯪꯅ ꯇꯥꯉꯥꯟ ꯍꯣꯏꯗ ꯃꯧ ꯑꯣꯏꯅ ꯂꯩꯔꯕ ꯀꯥꯟꯗ ꯇꯥ ꯇꯣꯝꯊꯤꯟꯁꯦ ꯂꯨꯅ ꯇꯧꯕꯤꯌꯨꯀꯣ ꯃꯤꯌꯥꯝꯒ ꯃꯤꯃꯥꯟꯅꯗꯦ ꯑꯉꯥꯎꯕꯅꯤ ꯍꯥꯏꯗꯅ ꯇꯥꯊꯤ ꯇꯧꯏꯅ ꯇꯧꯒꯅꯨꯀꯣ ꯇꯧꯔꯣꯏꯍꯦ ꯑꯩꯕꯨ ꯄꯨꯛꯆꯦꯜ ꯌꯥꯝꯅ ꯄꯤꯛꯄꯤꯗꯧꯅ ꯇꯥꯉꯥꯟꯕꯅꯁꯨ ꯇꯥ ꯇꯣꯝꯊꯤꯟꯁꯦ ꯌꯥꯝ ꯂꯨꯅ ꯅꯨꯡꯁꯤꯅ ꯅꯤꯡꯖꯕꯅꯤ ꯑꯗꯨꯅ ꯍꯌꯦꯡ ꯑꯩꯅ ꯀꯔꯤꯒꯨꯝꯕ ꯇꯥ ꯇꯣꯝꯊꯤꯟꯕꯨ ꯇꯥꯊꯤ ꯇꯧꯑꯣꯏꯅꯒ ꯇꯧꯔꯕꯗꯤ ꯑꯩꯅ ꯏꯄꯥꯝ ꯑꯗꯨꯝ ꯌꯧꯔꯅꯤ ꯇꯥꯉꯥꯟꯕꯗꯤ ꯃꯌꯥꯝꯕ ꯁꯣꯛꯄ ꯌꯥꯗꯕꯅꯤ ꯏꯇꯥ ꯑꯩꯗꯤ ꯇꯥ ꯇꯣꯝꯊꯤꯟꯁꯦ ꯀꯔꯤꯒꯤꯅꯣ ꯈꯪꯗꯦ ꯌꯥꯝ ꯅꯨꯡꯁꯤ ꯃꯥꯅ ꯋꯥꯈꯜ ꯆꯣꯏꯕ ꯃꯤꯃꯥꯟꯅꯗꯕ ꯑꯃ ꯑꯣꯏꯔꯝꯕꯁꯤꯅ ꯑꯩꯅ ꯃꯥꯕꯨ ꯍꯦꯟꯅ ꯅꯨꯡꯁꯤꯅꯕꯒꯤ ꯃꯁꯥꯛ ꯑꯣꯏꯍꯜꯂꯤ ꯑꯗꯨ ꯑꯣꯏꯔꯒꯅ ꯅꯪꯁꯨ ꯇꯥ ꯇꯣꯝꯊꯤꯟꯅ ꯂꯩꯔꯣ ꯑꯩꯈꯣꯏꯅꯤ ꯄꯨꯟꯅ ꯃꯧ ꯑꯣꯏꯃꯤꯟꯅꯔꯁꯤ ꯑꯗꯨꯅ ꯐꯔꯗ꯭ꯔꯥ ꯃꯥꯒꯤ ꯃꯅꯥꯛꯇ ꯄꯨꯟꯁꯤ ꯆꯨꯞꯄ ꯂꯩꯗꯨꯅ ꯃꯥꯒꯤ ꯁꯦꯕꯥ ꯇꯧꯗꯨꯅ ꯄꯨꯟꯁꯤ ꯑꯁꯦ ꯃꯥꯒꯤꯗꯃꯛ ꯀꯠꯊꯣꯛꯂꯁꯤꯔ ꯈꯪꯗꯦ ꯇꯁꯦꯡꯅ ꯑꯩ ꯃꯥꯕꯨ ꯌꯥꯝ ꯅꯨꯡꯁꯤꯔꯨꯔꯦꯗ ꯑꯗꯣ ꯇꯥ ꯇꯣꯝꯊꯤꯟꯁꯦ ꯃꯇꯧ ꯀꯔꯝꯅ ꯋꯥꯈꯜ ꯁꯣꯏꯕ ꯃꯤꯁꯛ ꯑꯃ ꯑꯣꯏꯈ꯭ꯔꯤꯕꯖꯥꯠ ꯇꯥꯉꯥꯟꯕꯅ ꯍꯥꯏꯕꯗꯗꯤ ꯃꯃꯥ ꯄꯨꯛꯅꯨꯡꯗꯒꯤꯅꯦ ꯍꯥꯏ ꯑꯉꯥꯡ ꯑꯣꯏꯔꯤꯉꯩ ꯃꯥꯏꯕ ꯃꯥꯏꯕꯤ ꯀꯌꯥꯁꯨ ꯌꯦꯡꯂꯕꯅꯤ ꯑꯗꯨꯕꯨ ꯃꯃꯥ ꯄꯨꯛꯅꯨꯡꯗꯒꯤ ꯑꯣꯏꯕꯅꯤꯅ ꯑꯗꯨꯝ ꯂꯥꯌꯦꯡꯕ ꯉꯝꯗ꯭ꯔꯦ ꯍꯥꯏ ꯑꯉꯛꯄꯅꯤꯀꯣ ꯃꯈꯣꯏ ꯑꯅꯤꯃꯛ ꯐꯥꯏꯕꯣꯛ ꯑꯣꯏꯔꯒ ꯑꯃꯅ ꯀꯔꯤꯁꯨ ꯇꯧꯗꯕ ꯑꯗꯨꯒ ꯑꯃꯅ ꯋꯥꯈꯜ ꯁꯣꯏꯕ ꯃꯤꯃꯥꯟꯅꯗꯕ ꯃꯤꯁꯛ ꯑꯣꯏꯕ ꯂꯥꯏꯕꯛꯇ ꯑꯁꯨꯝ ꯊꯣꯛꯎꯅ ꯇꯝꯂꯝꯕꯒꯤꯅꯤ ꯃꯈꯣꯏꯅꯤꯁꯦ ꯃꯁꯛꯀꯗꯤ ꯆꯞ ꯃꯥꯟꯅꯕꯅꯤ ꯀꯔꯤꯒꯨꯝꯕ ꯇꯥ ꯇꯣꯝꯊꯤꯟꯅ ꯋꯥꯈꯜ ꯇꯥꯕ ꯃꯤꯁꯛ ꯑꯃ ꯑꯣꯏꯔꯝꯂꯕꯗꯤ ꯀꯔꯝꯕꯅ ꯇꯣꯝꯊꯤꯟꯅꯣ ꯀꯔꯝꯕꯅ ꯉꯥꯟꯕꯅꯣ ꯍꯥꯏꯕ ꯈꯟꯗꯣꯛꯄ ꯋꯥꯗꯧꯔꯤ ꯄꯣꯠꯅꯤ ꯑꯁꯤ ꯍꯥꯏꯅ ꯂꯩꯁꯥꯕꯤ ꯑꯅꯤꯗꯨ ꯋꯥꯔꯤ ꯁꯥꯗꯨꯅ ꯀꯩꯊꯦꯜ ꯇꯝꯅ ꯆꯠꯈꯤ ꯁꯣꯝꯗꯅ ꯇꯣꯝꯊꯤꯟ ꯏꯃꯨꯡꯗꯒꯤ ꯂꯣꯟꯅ ꯃꯕꯨꯡ ꯎꯈꯤꯅꯤ ꯍꯥꯏꯅ ꯈꯨꯅꯤꯡ ꯀꯥꯡꯗꯨꯅ ꯊꯣꯔꯛꯂꯝꯃꯤ ꯑꯗꯨꯕꯨ ꯃꯕꯣꯛꯅ ꯇꯨꯡꯂꯣꯝꯗꯒꯤ ꯍꯥꯏ ꯀꯗꯥꯏꯗꯅꯣ ꯌꯥꯝ ꯊꯨꯅ ꯆꯪꯂꯛꯎ ꯑꯁ ꯑꯕꯣ ꯑꯩ ꯂꯝꯄꯥꯛꯇ ꯊꯣꯛꯎꯒꯦ ꯌꯥꯔꯣꯏ ꯌꯨꯝꯗ ꯂꯩꯌꯣ ꯌꯥꯝ ꯊꯨꯅ ꯆꯪꯂꯛꯎ ꯀꯩꯒꯤꯅꯣ ꯃꯤꯅ ꯂꯝꯄꯥꯛꯇ ꯊꯣꯛꯎꯒꯦ ꯍꯥꯏꯔꯒ ꯑꯩꯅ ꯌꯥꯔꯣꯏ ꯍꯥꯏꯔꯤꯕꯁꯤ ꯅꯪꯅꯦ ꯀꯔꯟ ꯌꯥꯝ ꯇꯧꯏ ꯑꯗꯨꯅ ꯂꯝꯄꯥꯛꯇ ꯊꯣꯛꯄ ꯌꯥꯔꯣꯏ ꯅꯍꯥꯟꯁꯨ ꯂꯝꯄꯥꯛꯇ ꯊꯣꯛꯄꯅꯦꯅ ꯊꯣꯛꯈ꯭ꯔꯒ ꯂꯩꯀꯥꯏꯒꯤ ꯑꯉꯥꯡꯁꯤꯡꯒ ꯄꯨꯜꯂꯒ ꯃꯤꯒꯤ ꯍꯩ ꯍꯨꯔꯥꯟꯕ ꯆꯪꯂꯣꯏꯗꯅꯅꯦ ꯃꯤꯅ ꯋꯥꯀꯠꯄ ꯂꯥꯛꯄꯗꯣ ꯑꯗꯨꯅ ꯅꯪ ꯌꯨꯝꯗꯒꯤ ꯃꯄꯥꯜ ꯊꯣꯛꯄ ꯌꯥꯔꯣꯏ ꯌꯥꯝ ꯊꯨꯅ ꯏꯃꯨꯡꯗ ꯆꯪ ꯇꯜꯂꯤꯁꯨ ꯑꯣ ꯑꯗꯨꯗꯤ ꯅꯪ ꯄꯨꯜꯂꯒ ꯊꯝꯃꯒꯦ ꯄꯨꯜꯂꯣ ꯍꯥꯏꯗꯦ ꯑꯩꯕꯨ ꯍꯨꯏꯗꯧꯅ ꯑꯃꯨꯛ ꯐꯠꯇꯕꯤ ꯍꯥꯏꯁꯤꯗꯤ ꯑꯁꯤ ꯍꯥꯏꯅ ꯇꯣꯝꯊꯤꯟ ꯁꯧꯔꯥꯡꯅꯅ ꯏꯃꯨꯡꯗ ꯒꯝ ꯆꯠꯈꯤ ꯃꯦꯂꯩ ꯃꯁꯨꯒꯤ ꯃꯇꯧ ꯑꯗꯨ ꯅꯨꯡꯉꯥꯏꯇꯕꯁꯨ ꯐꯥꯎꯏ ꯁꯥꯎꯔꯤ ꯃꯥꯜꯂꯤꯅꯦ ꯃꯁꯦ ꯑꯁꯤ ꯍꯥꯏꯗꯨꯅ ꯁꯣꯔ ꯑꯁꯥꯡꯕ ꯑꯃ ꯍꯣꯟꯗꯣꯛꯇꯨꯅ ꯑꯩꯁꯦ ꯃꯥꯒꯤꯗ ꯈꯟꯕꯗ ꯁꯤꯕ ꯉꯝꯂꯣꯏꯗꯧꯔꯤ ꯅꯣꯡꯗꯝꯕ ꯃꯥꯅ ꯀꯔꯤꯒꯤꯅꯣ ꯑꯩꯒꯤ ꯏꯁꯨꯕꯨ ꯑꯁꯨꯛ ꯅꯣꯡꯗꯝ ꯊꯤꯅ ꯇꯥꯟꯕꯤꯔꯝꯂꯤꯕ ꯑꯁꯤꯕꯣ ꯑꯕꯣ ꯀꯔꯤꯒꯤꯅꯣ ꯑꯕꯣꯛꯅꯗꯨ ꯋꯥꯈꯜ ꯋꯥꯔꯤꯕ ꯇꯥꯆꯧꯒꯤꯗꯃꯛꯇ ꯂꯩꯔꯤꯕꯁꯤꯗꯤ ꯑꯕꯣꯛꯀꯤ ꯉꯥꯟꯕ ꯅꯪꯒꯤ ꯇꯥꯆꯧꯁꯦ ꯄꯨꯟꯁꯤ ꯆꯨꯞꯄ ꯊꯥꯗꯣꯛꯀꯅꯨꯀꯣ ꯀꯔꯤꯒꯨꯝꯕ ꯑꯩꯅ ꯅꯈꯣꯏꯕꯨ ꯊꯥꯗꯣꯛꯇꯨꯅ ꯆꯠꯈꯤꯕ ꯇꯥꯔꯕꯁꯨ ꯃꯔꯥꯏꯕꯛ ꯊꯤꯔꯕ ꯃꯤꯔꯣꯜ ꯊꯨꯡꯗ꯭ꯔꯕ ꯅꯪꯒꯤ ꯇꯥꯆꯧ ꯅꯪꯅ ꯈꯛ ꯃꯤꯔꯥꯏꯒꯦ ꯈꯟꯒꯅꯨꯀꯣ ꯑꯕꯣ ꯇꯥꯆꯧꯗꯤ ꯑꯩꯒꯤ ꯊꯋꯥꯏꯅꯤ ꯑꯩꯅ ꯀꯩꯗꯧꯅꯨꯡꯗ ꯇꯥꯆꯧꯕꯨ ꯃꯤꯔꯥꯏꯔꯣꯏ ꯑꯩꯕꯨ ꯊꯥꯖꯧ ꯑꯩꯒꯤ ꯇꯥꯆꯧꯅ ꯄꯨꯝꯅꯃꯛꯅꯤ ꯃꯇꯝ ꯆꯨꯞꯄꯗ ꯑꯩꯅ ꯑꯩꯒꯤ ꯇꯥꯆꯧꯕꯨ ꯆꯦꯛꯁꯤꯟꯅ ꯁꯦꯟꯅꯒꯅꯤ ꯏꯁꯨꯒꯤ ꯋꯥ ꯇꯥꯕꯗ ꯑꯕꯣꯛ ꯄꯦꯜꯂꯤ ꯑꯕꯣꯛꯀꯤ ꯉꯥꯟꯕ ꯅꯣꯡꯃꯒꯤ ꯅꯨꯃꯤꯠꯅꯤ ꯇꯣꯝꯊꯤꯟ ꯂꯩꯀꯥꯏꯒꯤ ꯑꯉꯥꯡ ꯈꯔꯒ ꯄꯨꯟꯗꯨꯅ ꯈꯨꯜ ꯑꯗꯨꯒꯤ ꯍꯩꯔꯥ ꯌꯥꯝꯅ ꯊꯥꯕ ꯑꯍꯜ ꯅꯨꯄꯥ ꯑꯃꯒꯤ ꯏꯪꯈꯣꯜꯗꯒꯤ ꯂꯣꯟꯅ ꯄꯨꯡꯊꯣꯟ ꯍꯨꯔꯥꯜꯂꯝꯃꯤ ꯑꯉꯥꯡ ꯑꯃꯅ ꯑꯗꯨꯗꯒꯤ ꯅꯪꯒꯤ ꯅꯀꯣꯛ ꯃꯅꯥꯛꯇꯒꯤ ꯄꯨꯡꯗꯣꯟꯗ ꯍꯦꯛꯂꯣ ꯀꯗꯥꯏꯗꯅꯣ ꯑꯩ ꯎꯗꯤ
ꯑꯁ ꯇꯨꯗꯨ ꯅꯪꯒꯤ ꯅꯀꯣꯛ ꯃꯊꯛꯇ ꯄꯥꯜꯂꯤꯗꯣ ꯃꯊꯛꯇ ꯌꯦꯡꯈꯠꯂꯣ ꯑꯁ ꯎꯗ꯭ꯔꯣ ꯑꯗ ꯄꯥꯜꯂꯤꯗꯣ ꯑꯣ ꯎꯔꯦ ꯍꯥꯎꯔꯅꯤ ꯁꯤꯗꯤ ꯁꯠ ꯍꯦꯛꯂꯣ ꯆꯠꯂꯁꯦ ꯃꯣꯏꯒꯤ ꯄꯨꯄꯨꯗꯣ ꯊꯣꯛꯂꯛꯑꯗꯤ ꯑꯩꯈꯣꯏ ꯆꯩ ꯆꯥꯕ ꯇꯥꯔꯦ ꯍꯥꯏꯕꯒ ꯇꯧꯕꯒ ꯌꯨꯝꯕꯨ ꯑꯍꯜ ꯑꯗꯨ ꯊꯣꯛꯂꯛꯇꯨꯅ ꯀꯅꯥꯒꯤ ꯃꯆꯥꯁꯤꯡ ꯄꯨꯡꯗꯣꯟ ꯍꯨꯔꯥꯜꯂꯤꯕꯗꯣ ꯂꯩꯔꯝꯃꯣ ꯈꯪꯒꯅꯤ ꯆꯦꯜꯂꯣ ꯃꯣꯏꯒꯤ ꯄꯨꯄꯨ ꯊꯣꯛꯂꯛꯑꯦ ꯇꯥꯆꯧ ꯂꯥꯛꯑꯣ ꯀꯨꯝꯊꯔꯣ ꯆꯦꯜꯂꯧꯔꯁꯤ ꯅꯠꯇ꯭ꯔꯗꯤ ꯅꯪ ꯐꯨꯕꯤꯁꯅꯤ ꯇꯣꯝꯊꯤꯟ ꯎꯊꯛ ꯑꯗꯨꯗꯒꯤ ꯆꯣꯡꯊꯔꯛꯂꯝꯃꯤ ꯑꯦ ꯑꯉꯥꯡ ꯃꯔꯛꯇ ꯄꯥꯈꯪ ꯑꯃꯁꯨ ꯌꯥꯎꯔꯤꯅꯤ ꯅꯠꯇꯦ ꯁꯤꯕꯨ ꯏꯇꯩ ꯃꯃꯦꯂꯩꯒꯤ ꯃꯁꯨ ꯅꯨꯄꯥ ꯃꯤꯃꯥꯟꯅꯗꯕ ꯋꯥꯈꯜ ꯁꯣꯏꯕ ꯑꯃ ꯂꯩꯕꯗꯨ ꯅꯠꯇ꯭ꯔꯅꯦ ꯍꯣꯏꯅꯤ ꯃꯥꯅꯤꯅꯦ ꯑꯁꯤ ꯍꯥꯏꯅ ꯃꯗꯣꯝ ꯈꯜꯂꯤꯉꯩ ꯑꯉꯥꯡ ꯑꯃꯅ ꯑꯁꯨꯝꯅ ꯊꯣꯡꯒꯥꯜꯗꯒꯤ ꯂꯥꯎꯔꯛꯂꯝꯃꯤ ꯍꯅꯨꯕ ꯑꯔꯤꯛꯄ ꯅꯪꯒꯤ ꯄꯨꯡꯗꯣ ꯂꯣꯏꯅ ꯑꯩꯈꯣꯏꯅ ꯍꯦꯛꯇꯠꯂꯦ ꯍꯩ ꯂꯩꯔꯝ ꯅꯞꯁꯨꯕꯅ ꯅꯅꯥ ꯐꯟꯕꯗꯨꯗ ꯆꯩꯅ ꯀꯟꯊꯠꯀꯦ ꯉꯝꯁꯨ ꯉꯝꯃꯣꯏꯗꯕꯗ ꯉꯝꯃꯗꯤ ꯇꯥꯟꯅꯕꯤꯔꯣꯅꯦ ꯃꯦ ꯇꯣꯝꯊꯤꯟ ꯏꯆꯥꯎ ꯆꯥꯎꯈꯩ ꯑꯉꯥꯡ ꯑꯗꯨꯒꯤ ꯃꯇꯧ ꯇꯝꯗꯨꯅ ꯇꯥꯟꯅꯕꯤꯔꯣꯅꯤ ꯉꯝꯃꯗꯤ ꯃꯦ ꯆꯠꯂꯁꯤ ꯂꯥꯛꯑꯣ ꯅꯣꯏꯗ ꯍꯥꯠꯂꯒꯦ ꯍꯦ ꯇꯣꯝꯊꯤꯟ ꯑꯃꯗꯤ ꯑꯉꯥꯡꯁꯤꯡ ꯑꯗꯨ ꯍꯧ ꯊꯥꯗꯨꯅ ꯆꯦꯟꯈꯤ ꯇꯣꯝꯊꯤꯟ ꯃꯍꯥꯛꯇꯤ ꯅꯨꯡꯉꯥꯏꯖꯕꯅ ꯂꯣꯏꯔꯦ ꯑꯉꯥꯡꯁꯤꯡꯒꯤ ꯃꯔꯛꯇ ꯌꯥꯎꯕꯗꯨꯗ ꯇꯣꯝꯊꯤꯟ ꯃꯌꯥ ꯍꯤꯒꯠꯇꯅ ꯆꯦꯜꯂꯛꯄꯗꯨꯗ ꯎꯍꯧꯗ꯭ꯔꯗꯨꯅ ꯂꯝꯕꯤꯗ ꯆꯠꯂꯤꯕ ꯑꯆꯧ ꯁꯅꯥꯗ ꯗꯣꯝ ꯍꯦꯛ ꯊꯣꯝꯖꯤꯜꯂꯤ ꯑꯆꯧ ꯁꯅꯥ ꯁꯥꯎꯕ ꯍꯩ ꯀꯔꯤꯅꯣ ꯍꯦ ꯑꯉꯧꯕ ꯅꯪ ꯅꯃꯤꯠꯇꯣ ꯀꯗꯥꯏ ꯌꯦꯡꯂ ꯆꯠꯂꯤ ꯂꯝꯕꯤꯁꯤꯗ ꯏꯆꯥꯎ ꯆꯥꯎꯅ ꯆꯠꯂꯤꯕꯩꯁꯤ ꯎꯗ꯭ꯔꯥ ꯍꯥ ꯅꯪ ꯉꯥꯎꯕꯗ ꯅꯠꯇꯅ ꯅꯃꯤꯠꯇꯨꯁꯨ ꯂꯧꯇꯥꯡ ꯇꯥꯡꯂꯕ꯭ꯔꯅꯦ ꯑꯩꯅ ꯊꯑꯣꯏꯅ ꯇꯧꯕ ꯅꯠꯇꯦ ꯁꯣꯏꯈꯤꯕꯅꯤ ꯑꯩ ꯁꯣꯏꯈ꯭ꯔꯦ ꯃꯕꯨꯛ ꯐꯠꯇꯕ ꯑꯆꯧ ꯁꯅꯥꯅ ꯋꯥꯈꯜ ꯁꯣꯏꯔꯕ ꯇꯣꯝꯊꯤꯟꯅ ꯁꯣꯏꯈ꯭ꯔꯦ ꯍꯥꯏꯔꯤꯕꯗꯨ ꯇꯥꯗ ꯑꯁꯨꯝꯅ ꯍꯥꯏꯔꯛꯂꯝꯃꯤ ꯀꯔꯤ ꯁꯣꯏꯈꯤꯕ ꯀꯥꯏꯅ ꯊꯑꯣꯏꯅ ꯇꯧꯕꯩ ꯇꯧꯔꯒ ꯁꯣꯏꯈꯤꯕꯅꯤ ꯀꯥꯏꯅ ꯅꯪ ꯅꯃꯥꯏ ꯊꯥꯖꯤꯜꯂꯧꯔꯥ ꯍꯥ ꯊꯑꯣꯏꯅ ꯇꯧꯕ ꯅꯠꯇꯦ ꯁꯣꯏꯈꯤꯕꯅꯤ ꯃꯁꯤ ꯑꯉꯥꯎꯕꯁꯤ ꯃꯁꯤ ꯃꯆꯤꯟ ꯌꯥꯝ ꯈꯨꯝꯃꯤꯅꯦ ꯃꯁꯤ ꯑꯩ ꯑꯉꯥꯎꯕ ꯅꯠꯇꯦ ꯑꯩꯉꯣꯟꯗ ꯑꯉꯥꯎꯕ ꯍꯥꯏꯒꯅꯨ ꯑꯩ ꯌꯥꯝ ꯁꯥꯎ ꯀꯔꯤꯕ ꯑꯉꯥꯎꯕ ꯅꯪꯕꯨ ꯑꯉꯥꯎꯕ ꯅꯠꯇꯦ ꯑꯉꯥꯎꯕ ꯅꯪꯁꯤ ꯑꯉꯥꯎꯕꯅꯤꯅꯦ ꯑꯉꯥꯎꯕ ꯑꯩ ꯉꯥꯎꯗꯦ ꯑꯩ ꯑꯉꯥꯎꯕ ꯅꯠꯇꯦ ꯑꯩ ꯑꯉꯥꯎꯕꯅꯦꯗꯤ ꯅꯣꯏ ꯅꯄꯥꯅ ꯍꯥꯏꯕ꯭ꯔꯥ ꯃꯁꯤ ꯑꯩꯉꯣꯟꯗ ꯅꯣꯏ ꯅꯄꯥ ꯀꯥꯏꯗꯅ ꯃꯁꯤ ꯑꯁꯤ ꯍꯥꯏꯗꯨꯅ ꯑꯆꯧ ꯁꯅꯥꯅ ꯇꯣꯝꯊꯤꯟꯒꯤ ꯃꯃꯥꯏꯗꯨꯗ ꯈꯨꯄꯥꯛꯅ ꯊꯥꯖꯤꯜꯂꯤ ꯇꯣꯝꯊꯤꯟ ꯀꯞꯇꯨꯅ ꯀꯩꯅꯣ ꯅꯪꯅ ꯑꯩꯉꯣꯟꯗ ꯐꯨꯏꯗꯨ ꯀꯩꯒꯤꯅꯣ ꯅꯪꯒꯨꯝꯕ ꯑꯉꯥꯎꯕ ꯑꯃꯅ ꯑꯩꯉꯣꯟꯗ ꯊꯑꯣꯏ ꯎꯁꯤꯠꯇꯅ ꯅꯄꯥ ꯀꯥꯏꯅ ꯄꯟꯕ ꯌꯥꯕ ꯑꯁꯤ ꯍꯥꯏꯅ ꯑꯃꯨꯛꯀꯁꯨ ꯊꯥꯖꯤꯜꯂꯤ ꯐꯨꯒꯅꯨ ꯑꯩ ꯅꯥꯏ ꯅꯪ ꯉꯥꯎꯕ꯭ꯔꯥ ꯑꯩꯉꯣꯟꯗ ꯐꯨꯏꯗꯨ ꯀꯩꯒꯤꯅꯣ ꯐꯨꯒꯅꯨ ꯅꯥꯏ ꯇꯣꯝꯊꯤꯟꯒ ꯂꯥꯛꯃꯤꯟꯅꯕ ꯑꯉꯥꯡꯁꯤꯡ ꯑꯗꯨ ꯇꯣꯝꯊꯤꯟꯒꯤ ꯃꯇꯧ ꯑꯗꯨꯗ ꯅꯨꯡꯉꯥꯏꯇ꯭ꯔꯗꯨꯅ ꯄꯨꯄꯨ ꯇꯥꯆꯧꯗꯨ ꯐꯨꯒꯅꯨ ꯃꯥꯅ ꯊꯑꯣꯏꯅ ꯄꯨꯄꯨꯗ ꯊꯣꯝꯖꯤꯟꯕ ꯅꯠꯇꯦ ꯁꯣꯏꯈꯤꯕꯅꯤ ꯑꯉꯥꯡ ꯑꯃꯅ ꯇꯥꯆꯧꯗꯨ ꯐꯨꯕꯤꯒꯅꯨ ꯄꯨꯄꯨ ꯅꯣꯏꯁꯨ ꯌꯥꯎꯅ ꯐꯨꯔꯣ ꯍꯥꯏꯕ꯭ꯔꯣ ꯍꯟꯗꯣ ꯆꯠꯂꯣ ꯁ꯭ꯋꯥꯏꯗ ꯃꯁꯤ ꯑꯉꯥꯎꯕꯁꯤ ꯃꯁꯤ ꯑꯩ ꯇꯧꯒꯦ ꯍꯦ ꯑꯉꯥꯎꯕ ꯅꯪ ꯌꯥꯝꯅ ꯊꯨꯅ ꯑꯩꯒꯤ ꯈꯣꯡꯁꯤ ꯄꯥꯏꯔꯒ ꯂꯥꯜꯂꯦ ꯍꯥꯏ ꯃꯁꯤ ꯃꯤꯅ ꯍꯥꯏꯔꯤꯁꯤ ꯇꯥꯗꯦ ꯑꯩꯒꯤ ꯈꯣꯡꯁꯤ ꯄꯥꯏꯔꯒ ꯂꯥꯜꯂꯦ ꯍꯥꯏꯌꯨꯅꯦ ꯑꯁꯤ ꯍꯥꯏꯅ ꯑꯃꯨꯛꯀꯁꯨ ꯊꯥꯖꯤꯜꯂꯤ ꯇꯣꯝꯊꯤꯟꯗꯤ ꯑꯆꯧ ꯁꯅꯥꯒꯤ ꯃꯇꯧ ꯑꯗꯨꯗ ꯀꯤꯅ ꯃꯁꯥꯗꯨ ꯇꯥꯁꯤꯟꯗꯨꯅ ꯂꯩ ꯇꯧꯔꯤꯕ ꯃꯇꯧ ꯑꯗꯨꯗ ꯑꯉꯥꯡ ꯑꯃꯅ ꯁꯥꯎꯅ ꯑꯇꯣꯞꯄ ꯑꯉꯥꯡ ꯑꯃꯗ ꯂꯣꯟꯅ ꯆꯤꯔꯣꯜ ꯇꯧꯏ ꯃꯁꯤꯒꯤ ꯐꯠꯇ ꯄꯨꯄꯨꯁꯦ ꯈꯨꯗꯩ ꯆꯤꯡꯊꯔꯒꯦ ꯍꯣꯏ ꯆꯤꯡꯊꯔꯣ ꯑꯗꯨ ꯅꯠꯇ꯭ꯔꯗꯤ ꯇꯥꯆꯧꯁꯦ ꯃꯥꯅ ꯑꯗꯨꯝ ꯐꯨꯕꯤꯔꯒ ꯂꯩꯔꯅꯤ ꯑꯁꯨꯝꯅ ꯑꯉꯥꯡ ꯅꯨꯄꯥ ꯃꯆꯥ ꯑꯃꯅ ꯑꯆꯧ ꯁꯅꯥꯒꯤ ꯈꯨꯗꯩꯗꯨ ꯐꯠ ꯆꯤꯡꯊꯩ ꯍꯩ ꯀꯔꯤꯅꯣꯅꯦ ꯊꯣꯔꯥꯏ ꯃꯆꯥꯁꯥ ꯈꯨꯗꯩꯒ ꯂꯣꯏꯅ ꯆꯤꯡꯊꯣꯛꯏꯅꯦ ꯈꯪꯕ꯭ꯔꯥ ꯍꯅꯨꯕ ꯐꯠꯇꯕ ꯅꯪꯅ ꯇꯥꯆꯧꯗ ꯐꯨꯕ ꯌꯥꯕ꯭ꯔꯥ ꯇꯥꯆꯧ ꯆꯦꯜꯂꯔꯣ ꯁꯤꯗ ꯑꯁꯤ ꯍꯥꯏꯅ ꯑꯉꯥꯡꯁꯤꯡꯗꯨꯅ ꯇꯣꯝꯊꯤꯟꯒꯤ ꯃꯈꯨꯠ ꯄꯥꯏꯗꯨꯅ ꯆꯤꯡꯂꯒ ꯆꯦꯟꯈꯤ ꯃꯤꯒꯤ ꯈꯨꯗꯩ ꯆꯤꯡꯊꯔꯝꯂꯒ ꯆꯦꯟꯈ꯭ꯔꯦꯅꯦ ꯑꯁ ꯀꯅꯥ ꯎꯍꯧꯖꯥꯠꯅꯣ ꯑꯩꯒꯤ ꯈꯨꯗꯩ ꯅꯥꯟꯊꯕꯗꯣ ꯀꯅꯥꯝꯇ ꯎꯕꯤꯔꯝꯗ꯭ꯔꯗꯤ ꯐꯒ꯭ꯔꯅꯤꯗ ꯃꯤꯅ ꯎꯔꯝꯂꯗꯤ ꯑꯩꯗꯤ ꯂꯣꯏꯔꯦꯍꯦ ꯁꯣꯝꯗꯅ ꯀꯝꯗꯧꯔꯤ ꯊꯥꯖ ꯑꯃꯗꯤ ꯉꯥꯟꯕ ꯈꯨꯜꯒꯤ ꯄꯨꯈ꯭ꯔꯤ ꯃꯄꯥꯟ ꯑꯗꯨꯗ ꯎꯅꯔꯝꯃꯤ ꯉꯥꯟꯕ ꯑꯩ ꯌꯨꯝꯗꯒꯤ ꯃꯄꯥꯟ ꯊꯣꯛꯇꯧꯕ ꯇꯜꯂꯦꯀꯣ ꯀꯩꯒꯤꯅꯣ ꯑꯩꯁꯦ ꯀꯩꯗꯧꯔꯒꯦ ꯃꯥꯒꯤ ꯑꯃꯨꯖꯥꯎ ꯍꯥꯏꯗꯣ ꯃꯗꯨꯒ ꯊꯦꯡꯅꯅꯤ ꯈꯟꯕꯗ ꯑꯩꯅꯦ ꯌꯨꯝꯗꯒꯤꯒ ꯑꯃꯠꯇ ꯍꯦꯟꯗꯣꯛꯅꯤꯡꯗ꯭ꯔꯦ ꯃꯗꯨꯒꯤ ꯃꯤꯗꯣ ꯅꯣꯡꯃ ꯑꯩꯒꯤ ꯈꯨꯠꯇ ꯁꯤꯕ ꯁꯣꯏꯗ꯭ꯔꯕꯅꯤ ꯑꯩꯈꯣꯏ ꯑꯅꯤ ꯃꯔꯤ ꯂꯩꯅꯩ ꯈꯪꯅ ꯃꯥꯅ ꯅꯉꯣꯟꯗ ꯁꯨꯝ ꯌꯦꯠꯂꯤꯕꯁꯤ ꯀꯔꯤꯒꯤꯅꯣ ꯑꯩꯅ ꯅꯉꯣꯟꯗ ꯌꯦꯠꯂꯛꯇꯅꯕ ꯃꯥꯒ ꯋꯥꯔꯤ ꯐꯖꯅ ꯁꯥꯒꯦ ꯍꯥꯏꯕꯁꯨ ꯅꯪꯅ ꯌꯥꯗꯦ ꯇꯧꯔꯤꯕ ꯉꯥꯟꯕꯅꯕꯨꯗꯤ ꯃꯥꯒ ꯐꯖꯅ ꯋꯥꯔꯤ ꯁꯥꯟꯅꯒꯦ ꯍꯥꯏꯕ ꯑꯗꯨꯕꯨ ꯅꯈꯣꯏ ꯅꯨꯄꯥ ꯃꯁꯦꯟꯅꯤꯅ ꯈꯨꯠ ꯌꯥꯎꯅꯔꯛꯂꯕꯗꯤ ꯑꯔꯦꯝꯕꯗ ꯂꯩꯀꯥꯏ ꯋꯥꯊꯣꯛ ꯑꯣꯏꯅꯤ ꯇꯧꯕꯅꯤ ꯑꯗꯨꯒꯤꯁꯨ ꯃꯊꯛꯇ ꯃꯥꯒ ꯑꯣꯟꯁꯤꯟꯅꯕꯁꯨ ꯂꯦꯝꯗꯦ ꯉꯥꯟꯕꯅ ꯍꯥꯏꯔꯁꯨ ꯏꯀꯥꯏ ꯈꯪꯗꯕ ꯑꯃꯨꯖꯥꯎꯅ ꯀꯩꯁꯨꯝ ꯇꯥꯔꯣꯏ ꯈꯪꯗ꯭ꯔꯦꯗ ꯑꯃꯨꯖꯥꯎꯅ ꯃꯔꯣꯜ ꯑꯃ ꯑꯩꯒꯤ ꯇꯨꯡꯗ ꯍꯨꯏ ꯑꯉꯥꯎꯕꯗꯧꯅ ꯄꯪꯏꯟꯗ ꯏꯜꯂꯤ ꯃꯣꯏ ꯃꯄꯥꯅ ꯃꯔꯣꯜ ꯑꯃ ꯑꯩꯈꯣꯏ ꯄꯥꯕꯗ ꯑꯩꯁꯦ ꯃꯃꯧ ꯑꯣꯏꯖꯔꯒꯦ ꯑꯩꯈꯣꯏꯅ ꯎꯔꯤꯕ ꯃꯣꯏꯒꯤ ꯂꯧꯗꯣ ꯑꯩꯈꯣꯏꯗ ꯄꯤꯊꯣꯛꯂꯒꯦ ꯅꯆꯥꯅꯨꯄꯤꯗꯣ ꯏꯆꯥꯅꯨꯄꯥꯗ ꯊꯥꯖꯕꯤꯔꯣꯅ ꯊꯦꯡꯅ ꯈꯨꯗꯤꯡꯒꯤ ꯑꯗꯨꯝ ꯍꯥꯏ ꯂꯩꯔꯤ ꯑꯩꯈꯣꯏ ꯄꯥꯕꯁꯨ ꯑꯃꯨꯖꯥꯎꯒꯤ ꯃꯄꯥ ꯊꯦꯡꯅꯅꯤ ꯈꯟꯕꯗ ꯌꯨꯝꯗꯒꯤꯒ ꯆꯠꯊꯣꯛꯇ꯭ꯔꯕꯅꯤ ꯀꯥꯟꯅꯗꯦ ꯊꯥꯖ
nang kuina na yum na thamba yatri athubada akhoi ni selase aduga luhongase aduga karigumba akhoi ni luhongla matungda amu jauni nangonda yelaklaba ma aina hingna phungudam ni hoi bungo akhoi ni luhongladi kaisum yelaklaroi aduna khara thuna noigi yumda pusinbiro asi haina wari tauri makhoini na wari tauri badu ngasaidagi lumduna yengliba amu jauna kaya harauna nok wari sari niune ai nausi i karaktana magi ngan mahai bilai sudat nabase sian sillaga pukrisa kaukthani se mana purakani na aina sumhan bi wani ko ai gise mabu kibagi dinate adubo hayeng da ngaire aina thasabu phaduna ai gi oige to matamduda nganba aina nangi na mangda lena badi asumna matam khragi tongda thaza madi ngan basu masa yana duna selami amu zaumadi thazana ngan bada sian khreta bada mana pai be yada makai saurami kari shulai taba lamza sara nang aigi lamida ayet papiba aigi thasabu nang ni phamdagi munba nang mun lemna tharai aigi punsida ayet papiri ba nangbu aina ikut anga halaga thazawai gi oigani asau sanata ipage muza isabu kari torobage kari gido isana mangda leribudubu ipada hai baba nasa yam bin nasagi thawai na khoida zabi thazida lairaba mabuk sinam nambini yokpa ngan ba haidun senkri adugiro isa na ngasaidigi umna leiribdo era adugibu isagi damu ipa leiri isa na kari waribu isagi pamgi mayokta leiriba pidat padatba lairaba nganto ko ikloi singkhraga loire kari aduga isa na pamzariba nupi masadu pharaga laura loire suklaiba sibu masigi damakta umdanaga tawrada nang sidibo aigi samanjade adudi baba nasada silkhrabi ai thadana nganbu taraina maithiba pibudi ngam aduna aigi khongloi oinaba masafa mi khra niki piraga loi adubuni page musa nangna thabakto pangthokpa matamda hai singna pangthoko nangna magi lamza masado hatpani haiba khul lekai da khangan ba yadi luna tumina asieng matanza yenglaga satpat loisinggadab asi haina mabuk phattaba mapa masado ngan babu hatnaba phatta lawsing kaya tanari asumna matamgi khongsatna lepa leitana satkibana thaza madi ngan masu ahal masen yanaduna luhongbagi matam leplam luhongba naksilaklabada nganba yungi phaklang singadu wai teiri aboki nganba nang tasawdubu ude nangi nanaktaga leibro leitiyabo magi ka tumdro tumhaudenya madubu kadai da musakhrabasa aibu aswai phawda satlaga thirubana phagatra nahanso kaithela soba yoraga leirammi mana tawriba aina koisa satkanu yumda ningthina layu haibase yaba kauba leiteba ma mi singsina marolama aigi isugi mimana draba mataw asida nokna bidoiga sana bidoriga khangdrida tawrise aina wakhal sinungai phamama ikhang khangde kahina khanjinganu sebo aiso phaklangse waideba loidore aduga ithirugi tasawdo hoi thiruro aiso imungi thapakra loisilukige asi haina melei imungna sanglaktuna sumjit adu paiduna wai sitlami mana sumasum wai silakpada masu tum thinadu kangka makhada tumdun leirammi haiba tom thil nangdi kangka du da kaidoriba ngasai digi nang leitina thiraga tumbini kai kangka du tumba hauna bro se amuta tholau lause ibabung dai rinjina tumgi di haidadana kangka du da kari ginoba law tholau lause dal aisu tumni tawai di haibani ne nangbo tholau lawo nangna tumding labasu hamung se irinjana tumu lause hamungda tumbudo ai talleba aina hamungda tumingai mataktagi soraren siningkhairaga ai nalladi ai siroidro aduna ai kangka du tumni aidi othokpani de isu nangsia soraren bu kanana ningkhaire haibagi ha lause tholausi asi haina meleina tumthin bu namdana kangka dudagi kautoktuna hamung aduda tumhalli sida irinjana tummu amu kangka da sanglaga tumlanuko nangda ngangnabada aine sigadaw asumna nomagi numitni nganba mayamba tumthinbu masamana kakpirami to siyoridi phajaridana kandi taso irudu thoksi aduga na nahan ani tasogi na lerakpa pirol hanbado adu sesi as ai irulu zaba talida aigino iruga sengna luzaraga pirol hanba phajabaga setningtro pirol hanba budi setninge adu irudu lujaningdeba fare tasawna iru lujaningdrabadi pirol hanbase mingoda lai pitokige as pirokanu pamui adudi irujasi yaba tali yaro hariro fare adudi
ꯃꯤꯉꯣꯟꯗ ꯄꯤꯊꯣꯛꯈ꯭ꯔꯒꯦ ꯐꯤꯔꯣꯜ ꯑꯍꯟꯕꯁꯦ ꯌꯥꯔꯦ ꯄꯤꯊꯣꯛꯀꯅꯨ ꯑꯩ ꯏꯔꯨꯖꯔꯒꯦ ꯑꯗꯣ ꯏꯁꯤꯡ ꯌꯥꯎꯗꯕꯤꯗ ꯂꯨꯖꯁꯤ ꯑꯦ ꯀꯩꯅꯣ ꯏꯁꯤꯡ ꯌꯥꯎꯗ꯭ꯔꯗꯤ ꯀꯃꯥꯏꯅ ꯏꯔꯨꯖꯗꯣꯏꯕ ꯇꯥꯆꯧ ꯅꯪꯁꯤꯗꯤ ꯉꯥꯡꯅꯕ ꯇꯣꯛꯅꯁꯨ ꯋꯥꯈ꯭ꯔꯦ ꯋꯥꯔꯗꯤ ꯇꯨꯝꯃꯗꯤ ꯋꯥ ꯐꯕꯅꯦ ꯄꯪ ꯑꯩꯁꯨ ꯉꯔꯥꯡ ꯏꯗꯣꯝꯆꯥ ꯂꯥꯏꯕꯤ ꯍꯣꯏꯒꯤ ꯁꯤꯡ ꯈꯥꯏꯔꯨꯕꯒꯤ ꯋꯥꯕꯗꯣ ꯇꯨꯝꯃꯒ ꯐꯩ ꯈꯪꯕ꯭ꯔꯥ ꯀꯩꯗꯧꯕꯒꯤ ꯃꯤꯒꯤ ꯁꯤꯡ ꯈꯥꯏꯔꯨꯏꯅꯣ ꯇꯥꯆꯧꯗꯤ ꯑꯗꯨꯕꯨꯔꯣ ꯃꯣꯏꯅ ꯁꯦꯜ ꯄꯤꯒꯦ ꯍꯥꯏꯕꯒꯤ ꯑꯗꯨꯒ ꯁꯦꯜꯁꯨ ꯄꯤꯔꯛꯇꯦ ꯃꯆꯤꯟ ꯌꯥꯝ ꯊꯤ ꯃꯣꯏ ꯃꯇꯨꯡ ꯃꯅꯥꯎ ꯑꯩꯅ ꯃꯣꯏꯒꯤ ꯊꯕꯛꯀ ꯑꯝꯇ ꯇꯧꯕꯤꯔꯣꯏꯗꯕꯅꯤ ꯇꯥꯆꯧ ꯃꯤꯅ ꯁꯦꯜ ꯄꯤꯒꯦ ꯉꯃꯣꯛ ꯄꯤꯖꯒꯦ ꯍꯥꯏꯔꯒ ꯇꯥꯆꯧꯅ ꯃꯤꯒꯤ ꯊꯕꯛ ꯁꯨꯕꯗꯣ ꯇꯧꯒꯅꯨ ꯅꯅꯥꯎ ꯅꯨꯡꯉꯥꯏꯇꯦ ꯇꯥꯆꯧꯅ ꯆꯥꯅꯤꯡꯕ ꯊꯛꯅꯤꯡꯕ ꯂꯩꯔꯁꯨ ꯅꯅꯥꯎꯗ ꯂꯣꯏꯅ ꯍꯥꯏ ꯅꯅꯥꯎꯅ ꯂꯣꯏꯅ ꯂꯩꯒꯦ ꯁꯦꯜ ꯄꯤꯌꯨ ꯍꯥꯏꯔꯁꯨ ꯅꯅꯥꯎꯅ ꯄꯤꯒꯅꯤ ꯑꯗꯨꯕꯨ ꯃꯤꯅ ꯊꯕꯛ ꯇꯧ ꯁꯦꯜ ꯄꯤꯒꯦ ꯉꯃꯣꯛ ꯄꯤꯖꯒꯦ ꯍꯥꯏꯕꯗꯤ ꯌꯥꯒꯅꯨ ꯍꯣꯏ ꯅꯪꯅ ꯍꯥꯏꯔꯗꯤ ꯑꯩ ꯌꯥꯔꯔꯣꯏ ꯑꯗꯣ ꯏꯔꯨ ꯂꯨꯖꯔꯁꯤ ꯑꯩꯅꯦ ꯑꯕꯣꯛ ꯃꯦꯝ ꯍꯣꯏꯗ ꯆꯠꯇꯣꯏꯅꯤ ꯃꯥꯅ ꯁꯦꯜ ꯄꯤꯒꯦ ꯏꯪꯈꯣꯜ ꯇꯧꯕꯤꯌꯨ ꯍꯥꯏꯔꯛꯄꯅꯤ ꯑꯣꯟꯊꯣꯛꯄꯅꯤꯗ ꯇꯥꯆꯧ ꯅꯪꯁꯦ ꯍꯧꯖꯤꯛꯇ ꯑꯩꯅ ꯃꯤꯅ ꯁꯦꯜ ꯄꯤꯒꯦ ꯍꯥꯏꯔꯒ ꯊꯕꯛ ꯇꯧꯕꯗꯣ ꯇꯧꯒꯅꯨ ꯍꯥꯏꯕꯗ ꯉꯥꯏꯔꯦ ꯐꯔꯦꯁꯦ ꯂꯥꯛ ꯏꯔꯨ ꯂꯨꯔꯁꯤ ꯑꯁꯨꯝꯅ ꯇꯣꯝꯊꯤꯟ ꯏꯔꯨꯕ ꯂꯣꯏꯔꯕꯗ ꯃꯅꯥꯎ ꯉꯥꯟꯕꯅ ꯃꯥꯒꯤꯅꯦ ꯍꯥꯏꯅ ꯂꯩꯕꯤꯕ ꯐꯤꯔꯣꯜ ꯑꯍꯟꯕꯗꯨ ꯁꯦꯠꯇꯨꯅ ꯃꯁꯝꯒꯥꯗꯣ ꯊꯥꯎꯅ ꯄꯨꯝꯂꯨꯞ ꯂꯨꯞꯄ ꯃꯈꯩ ꯇꯩꯗꯨꯅ ꯃꯪꯒꯣꯜꯒꯤ ꯈꯣꯡꯇꯦꯟꯗ ꯊꯦꯠꯂꯤꯕ ꯃꯤꯡꯁꯦꯜ ꯑꯗꯨꯗ ꯌꯦꯡꯂꯤ ꯍꯩ ꯐꯖꯕ꯭ꯔꯥ ꯐꯖꯩꯌꯦ ꯅꯪꯁꯨ ꯐꯖꯩ ꯑꯕꯣꯛꯀꯤ ꯇꯣꯝꯊꯤꯟ ꯀꯅꯥꯒꯅꯣ ꯅꯪꯅ ꯋꯥꯔꯤ ꯁꯥꯔꯤꯕꯗꯨꯕꯣ ꯇꯨ ꯃꯤꯡꯁꯦꯜ ꯃꯅꯨꯡꯗ ꯌꯥꯎꯔꯤꯕ ꯃꯤꯁꯤꯒ ꯋꯥꯔꯤ ꯁꯥꯟꯅꯩꯅꯦ ꯃꯥꯅ ꯍꯥꯏꯔꯤꯕ ꯑꯩꯁꯤ ꯐꯖꯩ ꯐꯖꯕ꯭ꯔꯕꯣ ꯐꯖꯩ ꯏꯁꯨꯗꯤ ꯌꯥꯝ ꯐꯖꯩ ꯑꯗꯨꯗꯤ ꯑꯩ ꯍꯔꯥꯎꯏ ꯃꯁꯤꯗꯤꯕ ꯑꯁꯨꯝꯅ ꯅꯨꯡꯊꯤꯜꯒꯤ ꯃꯇꯝꯅꯤ ꯇꯣꯝꯊꯤꯟꯗꯨ ꯏꯁꯩꯒ ꯁꯛꯇꯅ ꯂꯝꯖꯥꯎ ꯑꯗꯨꯗ ꯆꯠꯂꯤ ꯅꯤꯡꯊꯧꯔꯦꯜꯒꯤ ꯁꯒꯣꯜꯗꯤ ꯅꯤꯡꯊꯧꯔꯦꯜꯒꯤ ꯁꯒꯣꯜꯗꯤ ꯃꯃꯩꯅ ꯒꯦꯒꯦ ꯍꯥ ꯍꯥ ꯃꯃꯩꯅ ꯒꯦꯒꯦ ꯂꯥꯎꯕꯅꯤ ꯁꯒꯣꯜ ꯇꯣꯡꯕꯔꯥ ꯑꯉꯧꯕ ꯍꯣ ꯁꯒꯣꯜ ꯇꯣꯡꯕꯔꯥ ꯇꯥ ꯇꯣꯝꯊꯤꯟ ꯂꯩꯅꯥ ꯃꯣꯟꯗꯥꯒ ꯌꯥꯝ ꯅꯨꯡꯉꯥꯏꯅ ꯏꯁꯩꯒ ꯁꯛꯇꯅ ꯀꯥꯏꯗ ꯆꯠꯂꯤꯅꯣ ꯑꯩꯁꯨ ꯀꯗꯥꯏ ꯆꯠꯂꯤꯅꯣ ꯈꯪꯗꯦꯗ ꯁꯨꯝ ꯆꯠꯂꯤꯅꯦ ꯐꯤꯔꯣꯜ ꯑꯍꯟꯕ ꯁꯦꯠꯄꯁꯤꯗ ꯆꯠꯅꯤꯡꯗꯅ ꯑꯗꯣ ꯉꯁꯤꯗꯤ ꯇꯥ ꯇꯣꯝꯊꯤꯟꯁꯦ ꯃꯁꯥꯒ ꯌꯥꯝ ꯅꯥꯜꯂꯤꯀꯣ ꯁꯝꯒꯁꯦ ꯁꯤꯠ ꯅꯥꯟꯅ ꯍꯥꯠꯂꯗꯅ ꯈꯣꯡꯒ꯭ꯔꯥꯎ ꯐꯨꯔꯤꯠꯀ ꯐꯖꯕꯒ ꯁꯦꯠꯂꯗꯅ ꯅꯍꯥꯟꯈꯩꯁꯨ ꯑꯗꯨꯃꯥꯏꯅ ꯃꯁꯥ ꯅꯥꯟꯅ ꯂꯩꯌꯨ ꯌꯥꯗ꯭ꯔꯣ ꯅꯍꯥꯟꯈꯩꯗꯤ ꯑꯩꯈꯣꯏ ꯅꯥꯎꯅ ꯑꯩ ꯏꯔꯨꯁꯨ ꯂꯨꯖꯗꯅ ꯅꯣꯏ ꯅꯥꯎꯅ ꯏꯔꯨ ꯂꯨꯕꯤꯗ꯭ꯔꯁꯨ ꯇꯥ ꯇꯣꯝꯊꯤꯟ ꯅꯊꯟꯗ ꯂꯨꯖꯕ ꯌꯥꯏ ꯀꯩꯅꯣ ꯑꯗꯣ ꯁꯤꯗꯒꯤꯗꯤ ꯅꯊꯟꯗ ꯏꯔꯨ ꯂꯨꯖꯔꯒ ꯑꯗꯨꯃꯥꯏꯅ ꯃꯁꯥ ꯅꯥꯟꯅ ꯂꯩꯌꯨꯀꯣ ꯍꯣꯏ ꯅꯪ ꯅꯥꯏꯔꯗꯤ ꯃꯁꯥ ꯅꯥꯟꯅ ꯂꯩꯒꯦ ꯅꯨꯡꯇꯤꯒꯤꯁꯨ ꯏꯔꯨꯖꯔꯒꯦ ꯑꯗꯨꯗꯤ ꯑꯩꯒ ꯀꯩꯊꯦꯜꯗ ꯆꯠꯂꯨꯁꯤꯔꯣ ꯀꯩꯗꯧꯕ ꯑꯩꯒꯤ ꯂꯪ ꯂꯧꯃꯤꯟꯅꯧꯁꯤ ꯑꯗꯨꯒ ꯁꯤꯡꯖꯨꯁꯨ ꯆꯥꯔꯛꯁꯦꯕ ꯍꯣꯏ ꯌꯥꯏꯅꯦ ꯑꯁꯤ ꯍꯥꯏꯅ ꯃꯈꯣꯏꯅꯤ ꯀꯩꯊꯦꯜ ꯇꯝꯅ ꯂꯥꯛꯂꯝꯃꯤ ꯂꯩꯅꯥꯅ ꯇꯣꯝꯊꯤꯟꯕꯨ ꯃꯥꯅ ꯆꯥꯅꯤꯡꯕ ꯉꯥꯃꯣꯛ ꯀꯌꯥ ꯄꯤꯖꯕꯤꯔꯝꯃꯤ ꯑꯗꯨꯒ ꯇꯣꯝꯊꯤꯟꯒꯤꯅꯤ ꯍꯥꯏꯅ ꯐꯨꯔꯤꯠ ꯑꯃꯁꯨ ꯂꯩꯕꯤꯔꯝꯃꯤ ꯑꯁꯨꯝꯅ ꯃꯈꯣꯏ ꯑꯅꯤꯅ ꯀꯩꯊꯦꯜꯗꯒꯤ ꯍꯜꯂꯛꯄꯗꯗꯤ ꯅꯨꯃꯤꯠꯁꯨ ꯃꯌꯨꯝ ꯆꯪꯒꯗꯧꯔꯤ ꯑꯅꯤꯗꯨ ꯋꯥꯔꯤ ꯁꯥꯗꯨꯅ ꯂꯝꯕꯤꯗꯨꯗ ꯆꯠꯂꯤ ꯑꯩ ꯀꯩꯅꯣꯝꯇ ꯍꯪꯒꯦ ꯍꯪꯉꯣ ꯅꯪꯅꯅꯦ ꯑꯩꯒꯤ ꯐꯨꯔꯤꯠꯀ ꯂꯩꯕꯤꯗꯅ ꯁꯤꯡꯖꯨꯒ ꯄꯤꯖꯗꯅ ꯉꯥꯃꯣꯛ ꯑꯍꯥꯎ ꯑꯍꯥꯎꯕꯒ ꯂꯩꯕꯤꯗꯅ ꯇꯧꯔꯤꯁꯦ ꯑꯩꯈꯣꯏꯅꯤ ꯀꯣꯏꯅꯕꯒꯤꯔꯣ ꯂꯩꯅꯥ ꯇꯣꯝꯊꯤꯟꯒꯤ ꯋꯥꯗꯨꯗ ꯇꯣꯝꯊꯤꯟꯗ ꯅꯨꯡꯁꯤꯅ ꯌꯦꯡꯗꯨꯅ ꯍꯣꯏ ꯃꯥꯅꯤ ꯑꯗꯨ ꯇꯥ ꯇꯣꯝꯊꯤꯟ ꯑꯩꯁꯨ ꯀꯩꯅꯣꯝꯃ ꯍꯪꯒꯦꯅꯦ ꯍꯪꯉꯨꯅ ꯅꯪ ꯑꯩ ꯅꯨꯡꯁꯤꯕ꯭ꯔꯣ ꯍꯣꯏ ꯅꯨꯡꯁꯤꯌꯦ ꯅꯪꯗꯤ ꯃꯕꯨꯛꯁꯨ ꯌꯥꯝ ꯐꯩ ꯑꯩꯒꯤ ꯉꯥꯃꯣꯛꯁꯨ ꯂꯩꯕꯤ ꯑꯩꯉꯣꯟꯗꯁꯨ ꯂꯨꯅ ꯂꯨꯅ ꯇꯧꯕꯤ ꯑꯗꯨꯅ ꯑꯩꯗꯤ ꯅꯪ ꯌꯥꯝ ꯅꯨꯡꯁꯤ ꯍꯌꯦꯡꯅꯦ ꯅꯪꯅ ꯂꯩꯕꯤꯌꯨ ꯐꯨꯔꯤꯠꯁꯦ ꯂꯤꯠꯂꯒ ꯂꯥꯛꯀꯦꯀꯣ ꯑꯗꯨꯒ ꯀꯩꯊꯦꯜꯗ ꯑꯩ ꯀꯣꯏꯕ ꯄꯨꯕꯤꯌꯨ ꯑꯗꯨꯒꯅꯦ ꯁꯤꯡꯖꯨꯁꯨ ꯄꯤꯖꯧ ꯍꯣꯏ ꯍꯣꯏ ꯄꯨꯕꯤꯒꯦ ꯁꯤꯡꯖꯨꯗ ꯅꯠꯇꯦ ꯇꯥ ꯇꯣꯝꯊꯤꯟꯅ ꯆꯥꯅꯤꯡꯕ ꯂꯣꯏꯅ ꯄꯤꯖꯗꯣꯏꯅꯤ ꯅꯪꯁꯦ ꯅꯕꯨꯛ ꯌꯥꯝ ꯐꯩꯀꯣ ꯅꯁꯛꯁꯨ ꯌꯥꯝ ꯐꯖꯩ ꯍꯦꯂꯣꯏ ꯑꯇꯣꯝꯕꯤ ꯃꯥꯜꯂꯤ ꯎꯕꯗꯤ ꯎꯗ꯭ꯔꯤ ꯑꯗꯨ ꯑꯣꯏꯔꯁꯨ ꯃꯥꯜꯂꯤ ꯇꯥ ꯇꯣꯝꯊꯤꯟ ꯅꯪꯅ ꯉꯥꯡꯊꯣꯔꯛꯄꯁꯤꯃ ꯑꯗꯣ ꯑꯩ ꯌꯨꯝꯗ ꯆꯠꯂꯒꯦ ꯑꯕꯣꯛꯅ ꯆꯩꯔꯅꯤ ꯑꯩ ꯅꯨꯃꯤꯠ ꯇꯥꯔ ꯐꯥꯎꯕ ꯌꯨꯝꯗ ꯍꯟꯖꯤꯅꯦ ꯈꯪꯗꯦ ꯂꯝ ꯍꯦꯜꯂꯤ ꯃꯨꯜꯂꯒ ꯊꯝꯒꯦꯅ ꯑꯃꯨꯛ ꯍꯥꯏꯔꯛꯀꯅꯤ ꯑꯩꯈꯣꯏ ꯕꯣꯛꯇꯣ ꯍꯧꯖꯤꯛꯀꯥꯟ ꯌꯥꯝ ꯐꯠꯇꯕꯤ ꯑꯣꯏ ꯑꯗꯨꯅ ꯑꯩ ꯆꯠꯂꯒꯦ ꯍꯣꯏ ꯍꯣꯏ ꯆꯠꯂꯣ ꯌꯨꯝꯗ ꯐꯖꯅ ꯆꯠꯂꯨꯀꯣ ꯑꯗꯣ ꯇꯥ ꯇꯣꯝꯊꯤꯟ ꯍꯌꯦꯡ ꯑꯩꯅ ꯂꯩꯕ ꯐꯨꯔꯤꯠꯇꯣ ꯂꯤꯠꯂꯒ ꯂꯥꯛꯄ ꯀꯥꯎꯅꯤꯀꯣ ꯀꯥꯎꯔꯣꯏꯌꯦ ꯑꯩꯕꯨ ꯑꯉꯧꯕꯗꯧꯅ ꯑꯩ ꯆꯠꯂꯦ ꯑꯁꯤ ꯍꯥꯏꯔꯝ ꯇꯣꯝꯊꯤꯟ ꯆꯤꯟꯆꯠ ꯆꯠꯈꯤ ꯇꯣꯝꯊꯤꯟ ꯃꯌꯨꯝ ꯌꯧꯔꯕꯗ ꯂꯩꯅꯥꯅ ꯃꯥꯕꯨ ꯀꯩꯊꯦꯜꯗ ꯄꯨꯕꯤꯗꯨꯅ ꯁꯤꯡꯖꯨ ꯄꯤꯖꯕ ꯉꯥꯃꯣꯛ ꯂꯩꯕꯤꯕ ꯃꯥꯒꯤ ꯃꯐꯤ ꯐꯨꯔꯤꯠ ꯂꯩꯕꯤꯕꯒꯤ ꯋꯥꯔꯤꯁꯤꯡ ꯑꯗꯨ ꯃꯅꯥꯎ ꯉꯥꯟꯕꯗ ꯇꯝꯒꯦ ꯈꯜꯂꯒ ꯃꯅꯥꯎ ꯉꯥꯟꯕꯅ ꯃꯌꯨꯝꯗ ꯂꯩꯔꯝꯗꯕꯗꯨꯗ ꯇꯣꯝꯊꯤꯟ ꯃꯪꯒꯣꯜ ꯗꯥꯔꯤꯗꯨꯗ ꯌꯥꯝꯅ ꯋꯥꯈꯜ ꯋꯥꯕꯒꯤ ꯃꯇꯧꯗ ꯐꯝꯗꯨꯅ ꯂꯩ ꯑꯕꯣ ꯑꯩꯈꯣꯏ ꯅꯥꯎꯗꯤ ꯃꯥ ꯀꯗꯥꯏ ꯆꯠꯈꯤꯒꯦ
ꯊꯪꯅꯕ ꯈꯨꯜꯗ ꯃꯇꯥꯎ ꯑꯃ ꯎꯅꯔꯨꯅꯦꯗꯅ ꯉꯁꯥꯏ ꯅꯨꯡꯊꯤꯜ ꯆꯠꯈꯤꯕꯅꯤ ꯍꯧꯖꯤꯛ ꯐꯥꯎꯕ ꯍꯜꯂꯛꯇꯦꯅꯦ ꯅꯅꯥꯎꯗꯣ ꯑꯩ ꯊꯤꯔꯨꯒꯦꯕꯣ ꯑꯁꯤ ꯍꯥꯏꯅ ꯐꯝꯂꯝꯕꯗꯒꯤ ꯄꯨꯛ ꯍꯧꯒꯠꯂꯤ ꯌꯥꯔꯦ ꯌꯥꯔꯦ ꯊꯤꯔꯨꯔꯅꯨ ꯃꯥꯏꯅ ꯍꯟꯖꯔꯛꯂꯁꯅꯤ ꯅꯪꯗꯨꯝꯅꯦ ꯌꯨꯝꯗ ꯏꯔꯦꯟꯖꯅ ꯂꯩ ꯑꯕꯣꯛꯁꯨ ꯌꯥꯆꯪꯂꯛꯄꯒꯤ ꯂꯥꯏ ꯊꯥꯎꯃꯩꯒ ꯊꯥꯅꯕ ꯑꯃꯨꯛꯇ ꯇꯧꯔꯨꯈꯤꯒꯦ ꯅꯪꯅꯦ ꯆꯠꯊꯣꯛꯈ꯭ꯔꯅꯨꯀꯣ ꯑꯩꯅꯦ ꯅꯪ ꯑꯃꯨꯛ ꯀꯣꯏꯊꯤ ꯊꯤꯅꯕꯒ ꯉꯝꯂꯔꯣꯏ ꯑꯁꯤ ꯍꯥꯏꯅ ꯃꯦꯜꯂꯩ ꯁꯣꯔ ꯑꯁꯥꯡꯕ ꯑꯃꯨꯛ ꯍꯣꯟꯗꯣꯛꯇꯨꯅ ꯀꯔꯤꯅꯣꯅꯦ ꯉꯁꯤꯁꯤꯕꯣ ꯑꯩꯒꯤ ꯌꯦꯠ ꯊꯪꯕꯒꯤ ꯄꯥꯝꯕꯣꯝꯁꯦ ꯑꯣꯟꯊꯣꯛꯅ ꯆꯣꯡꯈ꯭ꯔꯦꯗ ꯏꯁꯨ ꯉꯥꯟꯕꯗꯨꯕꯨ ꯃꯝꯁꯤꯜꯂꯛꯏ ꯀꯣꯛ ꯍꯜꯂꯛꯂꯗꯤ ꯐꯗꯧꯅꯤꯅꯦ ꯑꯕꯣꯛꯅ ꯏꯃꯨꯡꯗ ꯆꯪꯈ꯭ꯔꯤꯉꯩ ꯑꯩꯈꯣꯏ ꯅꯥꯎ ꯊꯤꯕ ꯆꯠꯂꯨꯒꯦ ꯑꯁꯤ ꯍꯥꯏꯅ ꯃꯕꯣꯛꯅ ꯎꯗ꯭ꯔꯤꯉꯩ ꯂꯣꯟꯅ ꯃꯌꯨꯝꯗꯒꯤ ꯊꯣꯛꯂꯛꯂꯝꯃꯤ ꯁꯣꯝꯗꯅ ꯀꯝꯗꯧꯔꯤ ꯉꯥꯟꯕꯗꯨ ꯃꯇꯥꯎ ꯑꯃ ꯎꯅꯧꯔꯒ ꯍꯜꯂꯛꯄꯒꯤ ꯂꯝꯕꯤꯗ ꯃꯥꯕꯨ ꯀꯩꯁꯦꯟ ꯁꯦꯟꯅꯗꯨꯅ ꯃꯥꯕꯨ ꯍꯥꯠꯅꯕ ꯑꯁꯦꯡꯕ ꯇꯥꯟꯖꯥ ꯉꯥꯏꯔꯤꯕ ꯑꯃꯨꯖꯥꯎ ꯑꯃꯗꯤ ꯃꯥꯒꯤ ꯈꯣꯡꯂꯣꯏ ꯈꯔꯗꯨꯅ ꯉꯥꯟꯕꯒꯤ ꯂꯝꯕꯤ ꯊꯠꯂꯛꯂꯝꯃꯤ ꯍꯣꯏ ꯅꯪ ꯉꯥꯏꯈꯣ ꯉꯥꯟꯕ ꯇꯥꯁꯤꯟꯅꯗꯕꯤ ꯆꯠꯀꯦ ꯇꯧꯏ ꯑꯗꯨꯕꯨ ꯑꯃꯨꯖꯥꯎꯅ ꯌꯥꯝ ꯎꯁꯤꯠꯇꯅ ꯅꯪ ꯑꯩꯅ ꯉꯥꯏꯈꯣ ꯍꯥꯏꯔꯤꯁꯦ ꯅꯅꯥꯗꯣ ꯇꯥꯗ꯭ꯔꯣ ꯅꯝꯖꯁꯔꯥ ꯉꯥꯟꯕ ꯑꯃꯨꯖꯥꯎꯗ ꯃꯃꯤꯠ ꯑꯗꯨ ꯈꯥꯅ ꯐꯠ ꯌꯦꯡꯂꯛꯂꯝꯃꯤ ꯑꯃꯨꯖꯥꯎ ꯉꯥꯟꯕꯒꯤ ꯃꯤꯠꯌꯦꯡꯗꯨꯗ ꯁ꯭ꯋꯥꯏ ꯂꯥꯎꯏ ꯀꯩꯒꯤꯅꯣ ꯅꯪꯅ ꯑꯩꯒꯤ ꯂꯝꯕꯤ ꯊꯠꯂꯤꯗꯤ ꯑꯩꯅ ꯅꯪꯒꯤ ꯂꯝꯕꯤ ꯊꯠꯂꯤꯕꯁꯦ ꯑꯇꯩ ꯀꯔꯤꯒꯤꯁꯨ ꯅꯠꯇꯦ ꯅꯪꯁꯦ ꯑꯩꯅ ꯍꯥꯠꯇꯣꯛꯄꯤꯔꯒꯦ ꯅꯊꯣꯏ ꯃꯆꯥꯗꯣ ꯂꯥꯟꯕꯤꯔꯒꯦꯅ ꯅꯪꯒꯤ ꯂꯝꯕꯤ ꯊꯠꯂꯤꯕꯅꯤ ꯎꯔꯦꯗꯅ ꯑꯩꯒꯤ ꯇꯨꯡꯗ ꯂꯦꯞꯂꯤꯕ ꯁꯥꯐꯕ ꯅꯨꯄꯥ ꯃꯌꯥꯝꯁꯦ ꯉꯥꯟꯕ ꯊꯋꯥ ꯁꯥꯗꯅ ꯅꯪ ꯑꯩꯒꯤ ꯈꯨꯐꯨꯗꯨ ꯀꯥꯎꯔꯕ ꯑꯃꯨꯛ ꯅꯤꯡꯁꯤꯡꯅ ꯐꯨ ꯍꯥꯏꯕ꯭ꯔꯣ ꯃꯤꯒ ꯅꯦꯛꯂꯒ ꯄꯨꯔꯛꯂꯗꯅ ꯃꯤꯀꯤ ꯊꯤꯁꯤꯗꯤ ꯁꯦ ꯍꯟꯗꯣꯛꯁꯦ ꯑꯩ ꯆꯠꯀꯦ ꯀꯩ ꯀꯥꯟꯅꯗꯕꯗ ꯊꯣꯛꯃꯣ ꯀꯔꯤꯒꯤ ꯊꯣꯛꯃꯣ ꯅꯪ ꯉꯁꯤꯗꯤ ꯑꯩꯅ ꯍꯥꯠꯇꯣꯛꯂꯗꯕꯅꯤ ꯅꯪꯅ ꯊꯥꯖꯒ ꯂꯨꯍꯣꯡꯕꯒꯤ ꯑꯁꯥ ꯇꯧꯖꯔꯤꯗꯣ ꯑꯣꯏꯔꯔꯣꯏ ꯅꯪꯗꯤ ꯁꯤꯔꯗꯕꯅꯤ ꯅꯪꯗꯤ ꯊꯥꯖꯒ ꯂꯨꯍꯣꯡꯕꯒꯤ ꯃꯍꯨꯠ ꯇꯨꯔꯦꯟ ꯈꯣꯡꯕꯥꯟꯗ ꯋꯥꯏ ꯇꯧꯔꯗꯕꯅꯤ ꯑꯗꯨꯒ ꯑꯩꯅ ꯊꯥꯖꯒ ꯗꯣꯡ ꯗꯣꯡ ꯇꯧꯔꯒ ꯅꯨꯡꯉꯥꯏ ꯌꯥꯏꯐꯅ ꯄꯥꯜꯂꯅꯤ ꯀꯥꯟꯅꯗꯦꯁꯦ ꯑꯔꯦꯝꯕꯗ ꯃꯇꯝ ꯌꯥꯝ ꯃꯥꯡꯍꯜꯂꯔꯣꯏꯁꯦ ꯑꯩ ꯊꯕꯛ ꯌꯥꯝ ꯆꯤꯜꯂꯤ ꯑꯩꯒ ꯊꯥꯖꯒ ꯂꯨꯍꯣꯡꯕꯒꯤ ꯋꯥꯈꯜ ꯈꯜꯂꯒ ꯅꯨꯡꯉꯥꯏꯅ ꯇꯨꯝꯂꯨꯗꯣꯏꯅꯤ ꯑꯗꯨꯅ ꯅꯪ ꯁꯠ ꯍꯥꯠꯇꯣꯛꯄꯤꯔꯝꯂꯒꯦ ꯑꯁꯤ ꯍꯥꯏꯅ ꯃꯥꯅ ꯅꯦꯛꯇꯨꯅ ꯄꯨꯔꯛꯄ ꯃꯁꯥ ꯐꯕ ꯅꯨꯄꯥꯁꯤꯡ ꯑꯗꯨꯗ ꯑꯣꯟꯁꯤꯟꯗꯨꯅ ꯅꯣꯏ ꯀꯔꯤ ꯌꯦꯡꯂꯤ ꯅꯨꯄꯥꯁꯤ ꯐꯥꯎ ꯑꯗꯨꯒ ꯃꯈꯣꯡ ꯃꯈꯨꯠꯁꯦ ꯅꯥꯟꯊꯣꯛꯇꯅꯕ ꯆꯦꯠꯅ ꯐꯥꯔꯒ ꯊꯝ ꯑꯩ ꯈꯨꯠ ꯄꯦꯠ ꯐꯨꯒꯦ ꯑꯗꯨꯒ ꯊꯥꯡꯁꯤꯅ ꯃꯕꯨꯛꯁꯤ ꯊꯤꯜꯂꯒ ꯕ꯭ꯔꯣ ꯑꯣꯠꯈꯥꯏꯔꯒ ꯍꯥꯠꯇꯣꯛꯀꯦ ꯍꯣꯏ ꯏꯌꯥꯝꯕ ꯑꯁꯤ ꯍꯥꯏꯅ ꯉꯥꯟꯕꯒꯤ ꯃꯅꯥꯛꯇ ꯅꯨꯄꯥ ꯑꯅꯤ ꯆꯪꯁꯤꯟꯗꯨꯅ ꯉꯥꯟꯕꯕꯨ ꯐꯥꯒꯤ ꯇꯧꯏ ꯑꯗꯨꯕꯨ ꯉꯥꯟꯕꯅ ꯑꯣꯏꯅ ꯅꯨꯄꯥ ꯑꯅꯤꯗꯨꯕꯨ ꯐꯨꯊꯔꯛꯂꯝꯃꯤ ꯑꯃꯨꯖꯥꯎ ꯑꯩꯒꯤ ꯃꯁꯥ ꯐꯕ ꯅꯨꯄꯥ ꯑꯅꯤꯁꯦ ꯃꯥꯒꯤ ꯉꯥꯟꯕ ꯍꯥꯏꯁꯤꯅ ꯇꯞꯊꯤꯅ ꯐꯨꯊꯈ꯭ꯔꯦꯅꯤ ꯁꯤꯗꯤ ꯌꯥꯔꯣꯏꯗꯧꯏ ꯍꯩ ꯅꯣꯏ ꯍꯨꯝ ꯀꯔꯤ ꯌꯦꯡꯂꯤ ꯅꯣꯏꯁꯨ ꯐꯨꯅꯔꯤꯕꯁꯤ ꯌꯥꯎꯔꯨꯁꯨꯅꯦ ꯃꯤꯅ ꯉꯝꯃꯟꯒꯅꯨ ꯑꯩꯅ ꯅꯣꯏꯗ ꯁꯦꯜ ꯄꯤꯔꯤꯕꯗꯣ ꯅꯣꯏꯅ ꯉꯥꯟꯕ ꯐꯨꯅꯕꯅꯤ ꯉꯥꯟꯕ ꯅꯣꯏ ꯐꯨꯅꯕ ꯅꯠꯇꯦꯅꯦ ꯆꯠꯂꯣ ꯅꯨꯄꯥꯁꯦ ꯇꯞꯅꯃꯛꯀꯤ ꯐꯨꯗꯔꯁꯨ ꯑꯁꯨꯝꯅ ꯃꯁꯥ ꯐꯕ ꯅꯨꯄꯥꯁꯤꯡ ꯑꯗꯨꯒ ꯉꯥꯟꯕ ꯃꯊꯟꯇꯒ ꯐꯨꯅꯔꯝꯃꯤ ꯉꯥꯟꯕ ꯃꯊꯟꯇ ꯑꯣꯏꯔꯕꯁꯨ ꯅꯨꯄꯥꯁꯤꯡ ꯑꯗꯨꯅ ꯄꯥꯛꯅ ꯍꯦꯟꯖꯤꯟꯕ ꯉꯝꯂꯝꯗꯦ ꯑꯗꯨꯕꯨ ꯀꯣꯟꯅ ꯊꯪꯗꯗꯤ ꯅꯨꯄꯥꯁꯤꯡ ꯑꯗꯨꯅ ꯑꯁꯨꯝ ꯂꯥꯛꯆꯕ ꯍꯦꯜꯂꯛꯂꯝꯃꯤ ꯅꯨꯄꯥꯁꯤꯡ ꯑꯗꯨꯅ ꯉꯥꯟꯕꯕꯨ ꯐꯨꯕ ꯌꯥꯕ ꯐꯨꯔꯝꯃꯤ ꯑꯃꯨꯖꯥꯎ माꯁꯨ ꯉꯥꯟꯕꯅ ꯃꯈꯨꯠ ꯍꯟꯕ ꯉꯝꯂꯔꯣꯏ ꯈꯪꯂꯕ ꯀꯥꯟꯗ ꯑꯀꯟ ꯁꯥꯗꯨꯅ ꯉꯥꯟꯕꯕꯨ ꯃꯥꯅ ꯑꯃꯨꯛ ꯐꯨꯔꯝꯃꯤ ꯈꯪꯕ꯭ꯔꯥ ꯂꯝꯖꯥꯁꯔꯥ ꯑꯃꯨꯖꯥꯎ ꯑꯩꯉꯣꯟꯗ ꯁꯤꯡꯅꯗꯨꯅ ꯑꯩꯒꯤ ꯊꯥꯖꯕꯨ ꯏꯐꯝꯗꯒꯤ ꯃꯨꯟꯒꯦ ꯇꯧ ꯉꯁꯤꯗꯤ ꯅꯪꯕꯨ ꯑꯩꯅ ꯏꯀꯠꯃꯛꯁꯤꯅ ꯍꯥꯠꯀꯅꯤ ꯑꯁꯨꯝꯅ ꯇꯧꯔꯤꯉꯩ ꯃꯅꯥꯎ ꯊꯤꯕ ꯊꯣꯛꯂꯛꯄ ꯇꯣꯝꯊꯤꯟꯅ ꯃꯅꯥꯎ ꯉꯥꯟꯕꯕꯨ ꯅꯨꯄꯥ ꯈꯔꯅ ꯐꯨꯔꯤꯕꯗꯨ ꯎꯔꯗꯨꯅ ꯄꯥꯈꯠꯅ ꯑꯩꯈꯣꯏ ꯅꯥꯎꯗꯨ ꯐꯨꯒꯅꯨ ꯅꯣꯏ ꯀꯅꯥꯅꯣ ꯑꯩꯒꯤ ꯅꯥꯎꯗꯨ ꯐꯨꯒꯅꯨ ꯅꯥꯎ ꯇꯥꯆꯧ ꯂꯥꯛꯑꯦ ꯑꯁꯤ ꯍꯥꯏꯅ ꯇꯣꯝꯊꯤꯟ ꯃꯅꯥꯎ ꯉꯥꯟꯕꯒꯤ ꯃꯅꯥꯛ ꯇꯝꯅ ꯆꯦꯟꯁꯤꯜꯂꯛꯂꯝꯃꯤ ꯇꯥꯆꯧ ꯅꯪ ꯆꯠꯈ꯭ꯔꯣ ꯇꯥꯆꯧ ꯆꯠꯂꯣꯏ ꯑꯩ ꯅꯪ ꯊꯤꯕ ꯂꯥꯛꯏ ꯍꯦꯃꯤ ꯐꯠꯇꯕ ꯃꯤ ꯐꯠꯇꯕ ꯅꯣꯏ ꯑꯩꯒꯤ ꯅꯥꯎꯗ ꯐꯨꯔꯤꯗꯨ ꯀꯩꯒꯤꯅꯣ ꯍꯥ ꯅꯥꯎ ꯃꯣꯏ ꯐꯨꯋꯣ ꯅꯪ ꯌꯥꯝ ꯀꯟꯗꯥꯏꯅꯦ ꯃꯣꯏ ꯐꯨꯋꯣ ꯅꯥꯎ ꯑꯃꯨꯖꯥꯎꯅ ꯍꯩ ꯑꯉꯧꯕ ꯅꯪꯒꯤ ꯅꯥꯎꯁꯦ ꯑꯩꯅ ꯍꯧꯖꯤꯛ ꯍꯥꯠꯂꯗꯕꯅꯤ ꯁꯦ ꯅꯪ ꯍꯟꯗꯣꯛꯁꯦ ꯏ ꯆꯣꯡꯅꯤꯕ ꯅꯪꯒꯤ ꯅꯅꯥꯎ ꯅꯨꯄꯥꯁꯦ ꯍꯥꯠꯇꯣꯛꯀꯦ ꯌꯥꯔꯣꯏ ꯑꯩꯒꯤ ꯅꯥꯎ ꯍꯥꯠꯄ ꯌꯥꯔꯣꯏ ꯑꯁꯤ ꯍꯥꯏꯅ ꯇꯣꯝꯊꯤꯟ ꯂꯩꯃꯥꯏꯗ ꯇꯥꯔꯤꯕ ꯅꯨꯡ ꯑꯃꯇ ꯄꯥꯏꯈꯠꯇꯨꯅ ꯑꯃꯨꯖꯥꯎꯒꯤ ꯃꯔꯥꯏꯕꯛ ꯑꯗꯨꯗ ꯙꯨꯞ ꯂꯥꯎꯅ ꯊꯣꯝꯂꯛꯂꯝꯃꯤ ꯍꯣꯏ ꯑꯩ ꯁꯤꯔꯦ ꯇꯔꯪ ꯆꯠꯂꯦ ꯁꯤꯗꯤ ꯑꯉꯧꯕꯅ ꯅꯨꯡꯅ ꯊꯣꯝꯂꯛꯄꯁꯤꯁꯨ ꯅꯥꯏꯗꯦ ꯍꯣꯏ ꯃꯁꯤ ꯑꯉꯧꯕꯁꯤꯁꯨꯅꯦ ꯐꯨꯗꯠꯂꯨ ꯃꯁꯤ ꯃꯅꯥꯎ ꯑꯅꯤꯃꯛ ꯄꯨꯟꯅ ꯍꯥꯠꯇꯣꯛꯀꯦ ꯑꯁꯨꯝꯅ ꯑꯃꯨꯖꯥꯎꯅ ꯁꯦꯜ ꯄꯤꯗꯨꯅ ꯅꯦꯛꯂꯛꯄ ꯅꯨꯄꯥꯁꯤꯡ ꯑꯗꯨꯅ ꯇꯣꯝꯊꯤꯟꯕꯨꯁꯨ ꯐꯨꯕꯤꯔꯝꯃꯤ ꯉꯥꯟꯕ ꯃꯌꯥꯝꯕꯕꯨ ꯅꯨꯄꯥꯁꯤꯡ ꯑꯗꯨꯅ ꯐꯨꯕꯗꯨꯗ ꯃꯥꯒꯤ ꯑꯔꯩꯕ ꯄꯥꯡꯒꯜ ꯄꯨꯊꯣꯛꯇꯨꯅ ꯃꯅꯥꯛꯇ ꯇꯥꯔꯤꯕ ꯆꯩꯇꯨꯞ ꯑꯗꯨ ꯄꯥꯏꯗꯨꯅ ꯅꯨꯄꯥꯁꯤꯡ ꯑꯗꯨꯕꯨ ꯆꯣꯡꯁꯤꯟꯗꯨꯅ ꯀꯟꯊꯕ ꯍꯧꯔꯛꯂꯝꯃꯤ ꯐꯨꯖꯤꯜꯂꯨ ꯅꯥꯎ ꯐꯨꯖꯤꯜꯂꯨ ꯅꯨꯡꯉꯥꯏꯖꯩ ꯑꯩꯈꯣꯏ ꯅꯥꯎꯅ ꯐꯨꯕꯤꯔꯦ ꯐꯨꯖꯤꯜꯂꯨ ꯈꯔ ꯌꯥꯝ ꯐꯨꯖꯤꯜꯂꯨ ꯃꯣꯏꯁꯦ ꯐꯠꯇꯕ ꯉꯥꯛꯇꯅꯤ ꯃꯣꯏꯕꯨ ꯂꯦꯝꯅ ꯊꯥꯒꯅꯨ ꯅꯥꯎ ꯃꯣꯏꯁꯤꯡꯗꯣ ꯂꯣꯏꯅ ꯐꯨꯗꯠ ꯉꯥꯟꯕꯅ ꯅꯨꯄꯥꯁꯤꯡ ꯑꯗꯨꯕꯨ ꯁꯥ ꯁꯟ ꯐꯨꯕꯗꯧꯅ ꯇꯥꯅ ꯐꯨꯔꯝꯃꯤ ꯉꯥꯟꯕꯒꯤ ꯆꯩꯐꯨ ꯈꯥꯡꯕ ꯉꯝꯗ꯭ꯔꯗꯨꯅ ꯅꯨꯄꯥꯁꯤꯡ ꯑꯗꯨ ꯈꯥꯔꯥꯏ ꯈꯪꯗ ꯆꯦꯟꯅꯈꯤ ꯑꯃꯨꯖꯥꯎ ꯃꯍꯥꯛꯇꯤ ꯃꯥꯅ
ꯄꯥꯡꯊꯣꯛꯀꯦ ꯈꯜꯂꯤꯕ ꯊꯕꯛ ꯑꯗꯨ ꯃꯥꯏꯊꯤꯕꯒꯤ ꯃꯃꯤ ꯎꯔꯛꯄꯗꯨꯗ ꯃꯈꯨꯠꯇ ꯄꯥꯏꯔꯤꯕ ꯊꯥꯡ ꯑꯗꯨꯅ ꯉꯥꯟꯕꯕꯨ ꯍꯥꯠꯂꯒꯤ ꯃꯇꯥꯒꯨꯝ ꯇꯨꯡꯂꯣꯝꯗꯒꯤ ꯅꯥꯔꯣꯟꯅ ꯆꯦꯟꯁꯤꯜꯂꯛꯂꯝꯃꯤ ꯃꯇꯧ ꯑꯗꯨꯗ ꯇꯣꯝꯊꯤꯟꯅ ꯎꯔꯗꯨꯅ ꯅꯥꯎ ꯑꯁꯤ ꯍꯥꯏꯅ ꯆꯦꯟꯁꯤꯜꯂꯛꯂꯤꯕ ꯑꯃꯨꯖꯥꯎꯒꯤ ꯃꯃꯥꯡꯗ ꯊꯠꯇꯨꯅ ꯉꯥꯟꯕꯅ ꯊꯤꯜꯂꯛꯂꯤꯕ ꯊꯥꯡ ꯑꯗꯨ ꯃꯉꯣꯟꯗ ꯑꯣꯏꯅ ꯊꯤꯜꯍꯜꯂꯝꯃꯤ ꯇꯣꯝꯊꯤꯟ ꯂꯩꯃꯥꯏꯗꯨꯗ ꯇꯞꯅ ꯍꯥꯏꯊꯔꯛꯂꯝꯃꯤ ꯉꯥꯟꯕꯅ ꯇꯥꯆꯧ ꯑꯃꯨꯖꯥꯎ ꯈꯣꯡꯂꯩ ꯊꯨꯅ ꯃꯐꯝ ꯑꯗꯨ ꯊꯥꯗꯣꯛꯇꯨꯅ ꯆꯦꯟꯈꯤ ꯇꯣꯝꯊꯤꯟ ꯃꯁꯥꯗꯒꯤ ꯈꯦꯡ ꯀꯌꯥ ꯂꯦꯞꯄ ꯂꯩꯇꯅ ꯆꯦꯟꯊꯔꯛꯂꯝꯃꯤ ꯉꯥꯟꯕ ꯃꯌꯥꯝꯕꯕꯨ ꯀꯣꯟꯈꯠꯇꯨꯅ ꯇꯥꯆꯧ ꯇꯥꯆꯧ ꯁꯤ ꯃꯤꯠ ꯄꯥꯡꯉꯨ ꯇꯥꯆꯧ ꯇꯣꯝꯊꯤꯟ ꯌꯥꯝ ꯋꯥꯅ ꯃꯃꯤꯠ ꯑꯗꯨ ꯄꯥꯡꯗꯨꯅ ꯅꯥꯎ ꯑꯩ ꯌꯥꯝ ꯋꯥꯔꯦ ꯑꯩ ꯋꯥꯔꯦ ꯅꯥꯎ ꯑꯩ ꯁꯤꯅꯤꯡꯗꯤꯌꯦ ꯑꯩꯕꯨ ꯀꯟꯕꯤꯌꯨ ꯅꯥꯎ ꯑꯩꯕꯨ ꯀꯟꯕꯤꯌꯨ ꯇꯥꯆꯧ ꯅꯪ ꯀꯩꯁꯨ ꯇꯧꯔꯣꯏ ꯁꯤ ꯑꯃꯥꯏꯕꯒꯤ ꯃꯅꯥꯛꯇ ꯆꯠꯁꯤ ꯑꯩ ꯂꯩꯔꯤꯉꯩ ꯑꯩꯒꯤ ꯇꯥꯆꯧ ꯀꯩꯁꯨ ꯇꯧꯔꯣꯏ ꯇꯣꯝꯊꯤꯟ ꯃꯈꯨꯠ ꯑꯗꯨ ꯑꯍꯥꯡꯕ ꯃꯥꯂꯪꯗ ꯊꯤꯟꯗꯨꯅ ꯅꯥꯎ ꯇꯨ ꯑꯩꯕꯨ ꯏꯃꯥꯅ ꯃꯥꯒꯤ ꯃꯅꯥꯛꯇ ꯂꯥꯛꯑꯣ ꯍꯥꯏꯅ ꯀꯧꯔꯤ ꯏꯃꯥꯁꯦ ꯃꯈꯨꯠ ꯇꯤꯡꯊꯣꯛꯇꯨꯅ ꯑꯩꯕꯨ ꯂꯥꯎ ꯆꯠꯁꯤ ꯍꯥꯏꯌꯦ ꯏꯃꯥ ꯏꯃꯥ ꯑꯩ ꯅꯥꯎ ꯊꯥꯗꯣꯛꯂꯒ ꯆꯠꯅꯤꯡꯗꯤꯌꯦ ꯏꯃꯥ ꯇꯥꯆꯧ ꯀꯩꯅꯣ ꯅꯪꯅ ꯍꯥꯏꯔꯤꯕ ꯃꯌꯥꯝꯗꯨ ꯁꯤ ꯑꯗꯨꯝꯅ ꯍꯥꯏꯒꯅꯨꯁꯦ ꯑꯁꯤ ꯍꯥꯏꯅ ꯃꯌꯥꯝꯕꯕꯨ ꯄꯝꯈꯠꯇꯨꯅ ꯑꯃꯥꯏꯕꯒꯤ ꯃꯅꯥꯛ ꯇꯝꯅ ꯄꯨꯗꯨꯅ ꯂꯥꯛꯂꯝꯃꯤ ꯉꯥꯟꯕ ꯃꯄꯤꯗꯨꯁꯨ ꯑꯇꯠ ꯑꯈꯝ ꯂꯩꯇꯅ ꯁꯤꯟꯊꯔꯤ ꯃꯍꯥꯛꯀꯤ ꯊꯃꯣꯏ ꯑꯗꯨꯁꯨ ꯇꯅꯤꯛ ꯇꯅꯤꯛ ꯂꯥꯎꯔꯤ ꯑꯃꯥꯏꯕꯒꯤ ꯃꯅꯥꯛꯇꯕꯨ ꯌꯧꯔꯕꯗꯤ ꯈꯟꯅ ꯃꯍꯥꯛ ꯃꯁꯥꯗ ꯑꯋꯥꯕ ꯆꯣꯛꯊꯕ ꯂꯩꯇ ꯈꯣꯡꯂꯩ ꯊꯨꯅ ꯃꯌꯥꯝꯕꯕꯨ ꯄꯝꯗꯨꯅ ꯆꯦꯟꯆꯠ ꯆꯠꯂꯤ ꯑꯗꯨꯕꯨ ꯑꯃꯥꯏꯕꯒꯤ ꯃꯅꯥꯛ ꯌꯧꯗ꯭ꯔꯤꯉꯩ ꯇꯣꯝꯊꯤꯟ ꯃꯍꯥꯛꯇꯤ ꯊꯋꯥꯏꯒ ꯍꯛꯆꯥꯡꯒ ꯈꯥꯏꯅꯔꯝꯃꯤ ꯃꯄꯣꯛ ꯊꯤꯅ ꯄꯣꯛꯂꯛꯂꯕ ꯃꯤꯔꯣꯜ ꯇꯥꯖꯕ ꯋꯥꯈꯜ ꯆꯣꯏꯔꯕ ꯇꯣꯝꯊꯤꯟ ꯃꯍꯥꯛꯀꯤ ꯄꯨꯟꯁꯤ ꯁꯦꯡꯖꯤꯜꯂꯣꯏꯔꯗꯨꯅ ꯆꯠꯅꯤꯡꯗ ꯍꯛꯆꯥꯡ ꯄꯣꯂꯥꯡ ꯑꯗꯨꯕꯨ ꯊꯥꯗꯣꯛꯂꯝꯗꯨꯅ ꯆꯠꯈꯤꯔꯝꯃꯤ ꯑꯁꯨꯝꯅ ꯇꯣꯝꯊꯤꯟꯒꯤ ꯊꯋꯥꯏ ꯌꯥꯎꯗ꯭ꯔꯕ ꯍꯛꯆꯥꯡ ꯑꯗꯨꯕꯨ ꯈꯥꯡꯉꯦꯟꯐꯝꯗ ꯐꯤ ꯑꯉꯧꯕ ꯑꯃꯅ ꯀꯨꯞꯇꯨꯅ ꯊꯝꯂꯤ ꯃꯤꯂꯩ ꯃꯁꯨꯒꯤ ꯊꯋꯥꯏ ꯌꯥꯎꯗ꯭ꯔꯕ ꯍꯛꯆꯥꯡ ꯑꯗꯨꯕꯨ ꯀꯣꯟꯗꯨꯅ ꯑꯕꯣꯛꯀꯤ ꯇꯣꯝꯊꯤꯟ ꯑꯕꯣꯛꯄꯨ ꯀꯔꯤ ꯑꯣꯏꯔꯁꯤꯅꯦ ꯑꯕꯣꯛꯇꯤ ꯃꯥꯡꯖꯔꯦꯗꯅ ꯏꯁꯨꯗꯤ ꯑꯕꯣꯛꯀꯤ ꯊꯋꯥꯏꯅꯦ ꯀꯔꯤꯒꯤꯅꯣ ꯏꯁꯨꯅ ꯑꯕꯣꯛꯄꯨ ꯊꯥꯗꯣꯛꯇꯨꯅ ꯆꯠꯂꯤꯕ ꯍꯧꯒꯠꯂꯣꯁꯦ ꯍꯧꯒꯠꯂꯣ ꯑꯕꯣꯛꯀꯤ ꯇꯣꯝꯊꯤꯟ ꯍꯧꯒꯠꯂꯣ ꯍꯦꯂꯥꯏ ꯀꯔꯤꯒꯤꯅꯣ ꯅꯪꯅ ꯑꯩꯒꯤ ꯏꯁꯨꯕꯨ ꯃꯕꯣꯛ ꯑꯩꯒꯤ ꯏꯊꯥꯅꯒꯤ ꯁꯦꯠꯇꯨꯅ ꯄꯨꯈ꯭ꯔꯤꯕ ꯏꯁꯨꯅ ꯀꯔꯤ ꯂꯥꯟꯈ꯭ꯔꯕꯒꯦ ꯏꯁꯨꯒꯤ ꯃꯍꯨꯠ ꯃꯕꯣꯛ ꯑꯩꯕꯨ ꯑꯣꯏꯅ ꯂꯧꯁꯤꯟꯕꯤꯕ ꯌꯥꯗꯕ꯭ꯔꯥ ꯑꯩꯒꯤ ꯏꯁꯨꯕꯨ ꯀꯔꯤꯒꯤꯅꯣ ꯅꯍꯥꯛꯅ ꯑꯁꯨꯛꯅꯅ ꯂꯧꯁꯤꯜꯂꯤꯕ ꯑꯕꯣꯛꯀꯤ ꯇꯣꯝꯊꯤꯟ ꯑꯕꯣꯛꯅ ꯀꯧꯔꯤꯕꯁꯦ ꯅꯪꯕꯨ ꯑꯃꯨꯛꯇꯗꯤ ꯈꯨꯝꯂꯛꯈꯣꯕ ꯇꯥꯆꯧ ꯅꯅꯥꯎꯅ ꯇꯥꯆꯧꯒꯤ ꯊꯋꯥꯏꯕꯨ ꯀꯟꯕ ꯉꯝꯍꯧꯗ꯭ꯔꯤ ꯅꯅꯥꯎ ꯑꯩꯕꯨ ꯀꯟꯅꯕ ꯍꯣꯠꯅꯕꯗ ꯇꯥꯆꯧꯗꯤ ꯑꯩꯈꯣꯏ ꯃꯌꯥꯝꯕꯨ ꯊꯥꯗꯣꯛꯇꯨꯅ ꯆꯠꯈ꯭ꯔꯦꯀꯣ ꯇꯥꯆꯧꯅ ꯅꯅꯥꯎ ꯑꯩꯕꯨ ꯀꯌꯥꯒꯤ ꯃꯇꯤꯛ ꯅꯨꯡꯁꯤ ꯍꯥꯏꯕ ꯉꯁꯤꯗ ꯅꯅꯥꯎ ꯑꯩ ꯈꯪ ꯇꯥꯆꯧ ꯁꯦ ꯑꯩꯉꯣꯟꯗ ꯅꯥꯎ ꯑꯩꯅ ꯑꯃꯨꯛꯇ ꯅꯨꯡꯁꯤꯅ ꯀꯧꯔꯣ ꯁꯦ ꯇꯥꯆꯧ ꯑꯩꯉꯣꯟꯗ ꯅꯨꯡꯁꯤꯅ ꯅꯥꯎ ꯑꯩꯅ ꯀꯧꯔꯛꯑꯣ ꯀꯔꯤꯒꯤꯅ ꯇꯥꯆꯧꯅ ꯇꯨꯃꯤꯟꯅ ꯁꯨꯝ ꯂꯩꯔꯤꯕ ꯇꯥꯆꯧꯅ ꯑꯁꯨꯝꯅ ꯇꯨꯃꯤꯟ ꯂꯩꯕꯁꯦ ꯑꯩ ꯌꯥꯝ ꯋꯥꯏ ꯇꯥꯆꯧ ꯅꯪ ꯑꯗꯨꯝꯅ ꯇꯨꯃꯤꯟꯅ ꯂꯩꯒꯅꯨ ꯑꯩꯒꯤ ꯊꯃꯣꯏꯁꯤ ꯄꯨꯕ ꯊꯥꯡꯕ ꯉꯝꯗ꯭ꯔꯦ ꯇꯥꯆꯧ ꯊꯥꯖ ꯑꯃꯗꯤ ꯂꯩꯅꯥꯁꯨ ꯄꯥꯎ ꯑꯁꯤ ꯇꯥꯔꯗꯨꯅ ꯇꯣꯝꯊꯤꯟꯒꯤ ꯑꯔꯣꯏꯕ ꯃꯊꯧ ꯃꯉꯝ ꯄꯥꯡꯊꯣꯛꯄ ꯌꯥꯎꯅꯕ ꯂꯥꯛꯂꯝꯃꯤ ꯂꯩꯅꯥ ꯃꯥꯗꯤ ꯑꯉꯥꯎꯕꯤ ꯑꯃꯒꯨꯝ ꯇꯣꯝꯊꯤꯟꯒꯤ ꯃꯅꯥꯛꯇ ꯆꯪꯁꯤꯜꯂꯛꯇꯨꯅ ꯇꯥ ꯇꯣꯝꯊꯤꯟ ꯅꯪꯅ ꯇꯧꯔꯝꯂꯤꯕꯁꯤꯕꯨ ꯀꯔꯤꯅꯣ ꯅꯪꯕꯨ ꯍꯌꯦꯡ ꯑꯩꯒꯤ ꯅꯥꯛꯇ ꯑꯩꯅ ꯂꯩꯕꯤꯕ ꯐꯨꯔꯤꯠꯇꯨ ꯂꯤꯠꯂꯒ ꯂꯥꯛꯀꯅꯤ ꯍꯥꯏꯔꯝꯕꯗꯥꯏꯅꯦ ꯑꯗꯨꯒ ꯅꯪꯅ ꯇꯧꯔꯝꯂꯤꯕꯁꯤ ꯀꯔꯤꯅꯣ ꯅꯪꯒꯤꯁꯤ ꯑꯩꯉꯣꯟꯗ ꯂꯛꯅꯔꯤꯔꯥ ꯀꯩꯒꯤꯅꯣ ꯅꯪꯅ ꯑꯁꯨꯝꯅ ꯂꯩꯔꯤꯕ ꯇꯥ ꯇꯣꯝꯊꯤꯟ ꯑꯩꯅ ꯍꯥꯏꯔꯤꯁꯤ ꯈꯨꯝꯂꯛꯑꯣ ꯅꯪ ꯑꯗꯨꯝꯅ ꯂꯩꯒꯅꯨ ꯅꯪꯕꯨ ꯑꯩꯅ ꯅꯣꯏꯗ ꯂꯥꯛꯄꯁꯤ ꯌꯥꯝ ꯍꯔꯥꯎꯕꯗꯥꯏꯅꯦ ꯑꯩ ꯂꯥꯛꯑꯦ ꯑꯩꯉꯣꯟꯗ ꯂꯩꯅꯥ ꯍꯥꯏꯅ ꯀꯧꯔꯔꯣꯏꯗ꯭ꯔꯣ ꯇꯥ ꯇꯣꯝꯊꯤꯟ ꯁꯤ ꯍꯧꯒꯠꯂꯨ 이번이 그녀졌더니 나덤핀 나덤핀의 밤자방 아목수 아이를 이도이 세 호갈로바 나덤핀 그기도 낭나 닝아이들은 톰들 내리면서 호갈로 아모기 톰핀 레이나라에 낭물 레이나 시암 농시한 다냐 낭이 레이나는 낭 무거워라가 까리기노 이수는 또미는 숲 레이리바 세 호갈로 아복나 이수는 밤자방 아통게 나신나 나우사민나를 라오시 호갈로 닌나고 아시 하이나
hikni hikna tengthaduna kapli leikai gi misingsu matawedu de kaptaba ngamjri asumna leikai gi mising na tawduna tomthin gi thawai yaudra bhaksang adubo leiron sansin khirami aduga tomthin bo hatlamba amuzau khunja sing na warak na bahaina mayum sadubadadi amuzau mapa masadi mayum thadokduna sen khirami ngan bana amuzau nangna lotana kadai lotkani nangna nayum thadoktu lotkhrabasu nangbu de ina phangnamadi gani nangbu ai ne pangmi gupta mihat thina hatuna yamba hakki bigilaman kungani hegi taso kitama manawi ne kadai phawba tawba ngami habdo nang nam thikni yiko asumna matamgi matung inna tomthingi mathau mangam suloi khirami nganba mahakti nongmata yumgi makhada leiramde sani thakni khangda mabuk lamlaba nongsa-gumna amuzau magi khongul leirammi nongmagi numitni amuzau magi numit suba haibadu oira mali amuzau mana mapagi mataw amagi mayumda saidangduna luatu leiribadu nganbana khangladuna nganba amuzau leiriba yumadu laklammi numit ado yumadu sumi kana sulei taw matang oirami amuzau phamungda tumdu leiringai magi phamangda mi ma leplakpagum tawraklami amuzau mamit ado tapna pangthorakpada nganban magi phamangna lepto leirambaduda ipa pakhatna nganba madaw karamna nangdi maphamsida ngabra hina nangi nakta lakpase baba baba kura paksau noi kana kana leki baba hey lang taringte nangna makhoi kaurubaso makhoi kanamtana nang bukan masangabai asidi nangi numit surabani hegi tasabu hatkibaki nang musoina ikut ina laman khumlagadabani kanba ai langshri aina mabu hatke haina thoi atmanati soikibani hey madugi dam talal haizari nganba nang aigi thawai budi amta kanbiyo ai nangi na khum airaga haizari nganba masin singlap noktuna aina nang bukan biba lai laktuna hairabasu nangbu de aina limna thar nangbu aina mihat thin hatkani asi haina nganbana amuzaubu makhut pena phuba yaba phuraba tungda mihat thin hatna thamlami amuzau mahakna tawruba phattaba thabak amadi langzaruba maral sing aduna maram oiraga asiba haiba mahakna mamigumna magi matungda inarabada ngasidi asibagi khayata taaduna mapunsi edo khangu thakta mangkhirami adubu amuzau halamli misakado kanano haibadi kanamtana khangba ngamte asumna amuzau sibagi pawasi nganbagi kuldasu taraklami nupi mata hataha melegi manakta laktuna ima bo kaidawrage saibi paw matarabro kari paw homi phatta amuzau do sakhangda misak amana tamthina hatlami makut ka dum matik ti eye masadu da gadak phamami ngaktani hibang ama yamna kaina hatlami hai nahan kai moigi mi phatta mapa masadu lotun laribado moigi masa zau sanagi mataw amagi mayum doira mali nahan ne amuzau na phibam kaina siduna ka manungna leiramisi kari ba amuzau sireba adusu sakhangda misakna tamthina hatlambani ba sisana mi phatta madi maduna matik sai aigi mi mana trabu wakal choiraba isubu hakibagi mahine kalak peli ngasidi nga thongbu saki aigi thamoi se ya peli kunja singsu amuzau siri tabada kalak peli maramsat adugi ne dana sona haurabani phatta madi sikibani hena phare mabu hatlamli misakado masak khanglabadi thagat wai amattabu hongdok ningei asi haina wari tawri melai mahakti khangi amuzau hatlamliba sakhangda misakado magi masungan masoidun oiramgani haiba adubu mahak masindi kangthokte asumna matamgi khongsetna lepa leitna sakhibana ngan masu thajaga luhongduna masanupa ma phangjerami nganbana magi masanupa adu sikraba mahaki mayambagi thawaina olakpane khanna nungsina tomthin haina mingthonjaduna masagi kumha yengduna nungaina pan khirami aduga somdana masagi phattaba thabakta tengbangluba masagi phatta wakhal busum thokpagi mahut hena phattaba insiluba asau sana madi masa kaina maisak phangduna wana len khirami